ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯃꯥꯂꯦꯝꯗ ꯈ꯭ꯋꯥꯏꯗꯒꯤ ꯐꯖꯕ ꯀꯪꯂꯩꯄꯥꯛ ꯑꯃꯗꯤ ꯁꯅꯥ ꯂꯩꯄꯥꯛ ꯍꯥꯏꯔꯒ ꯈꯪꯅꯕ ꯂꯩꯄꯥꯛ ꯑꯗꯨꯒꯤ ꯃꯐꯝ ꯑꯃꯗ ꯌꯥꯝꯅ ꯐꯖꯕ ꯂꯣꯛꯇꯥꯛ ꯄꯥꯠ ꯍꯥꯏꯔꯒ ꯈꯪꯅꯕ ꯄꯥꯠ ꯑꯗꯨꯗ ꯃꯁꯛ ꯃꯇꯧ ꯌꯥꯝꯅ ꯐꯖꯕꯤ ꯇꯈꯦꯜꯂꯩ ꯀꯧꯕꯤ ꯅꯨꯄꯤ ꯑꯃ ꯂꯩꯔꯝꯃꯤ꯫ ꯑꯁꯦꯡꯕꯗꯤ ꯇꯈꯦꯜꯂꯩ ꯍꯥꯏꯔꯤꯕ ꯃꯁꯛ ꯃꯇꯧ ꯌꯥꯝꯅ ꯐꯖꯕꯤ ꯂꯩꯁꯥꯕꯤ ꯑꯁꯤ ꯂꯥꯏꯔꯩꯄꯥꯛꯇꯒꯤ ꯀꯨꯝꯊꯔꯛꯇꯨꯅ ꯇꯥꯏꯕꯪ ꯅꯨꯄꯤ ꯑꯃ ꯁꯥꯗꯨꯅ ꯂꯩꯕꯤ ꯅꯨꯄꯤ ꯑꯃꯅꯤ꯫ ꯉꯁꯤꯁꯨ ꯇꯈꯦꯜꯂꯩ ꯑꯌꯨꯛ ꯑꯉꯟꯕꯒꯤ ꯂꯩꯆꯤꯜ ꯃꯔꯛꯇ ꯍꯤ ꯍꯣꯟꯗꯨꯅ ꯂꯣꯛꯇꯥꯛꯀꯤ ꯐꯖꯕ ꯁꯛꯇꯝꯗꯨ ꯀꯂꯛꯆꯅ ꯌꯦꯡꯗꯨꯅ ꯆꯠꯂꯤ꯫ ꯑꯁꯨꯛ ꯐꯖꯈ꯭ꯔꯕ ꯄꯥꯠ ꯑꯁꯤꯕꯨ ꯑꯩꯈꯣꯏꯒꯤ ꯂꯥꯏꯔꯩꯄꯥꯛꯇ ꯂꯩꯔꯝꯗ꯭ꯔꯤꯁꯦ ꯀꯃꯥꯏꯅꯅꯣ? ꯌꯦꯡꯉꯨꯅꯦ, ꯐꯖꯈ꯭ꯔꯕ ꯊꯔꯣ ꯊꯝꯕꯥꯜꯁꯤꯡꯁꯦ ꯌꯦꯡꯕꯒꯤ ꯄꯦꯟꯕ ꯁꯨꯛꯅꯥꯏ ꯍꯦꯛ ꯅꯥꯏꯗꯦꯃꯤ꯫ ꯑꯩꯗꯤ ꯂꯥꯏꯔꯩꯄꯥꯛꯇꯒ ꯁꯨꯛꯍꯟ ꯍꯜꯂꯔꯣꯏꯗ꯫ ꯄꯥꯠ ꯑꯁꯤꯒꯤ ꯃꯄꯥꯜ ꯑꯃꯗ ꯐꯖꯔꯕ ꯌꯨꯝ ꯑꯃ ꯁꯥꯗꯨꯅ ꯑꯩ ꯑꯗꯨꯝ ꯂꯩꯔꯅꯤꯗ꯫ ꯀꯧꯕ ꯂꯥꯛꯑꯁꯨ ꯍꯜꯂꯔꯣꯏ꯫ ꯉꯥ ꯐꯥꯕ ꯅꯨꯄꯥ ꯑꯅꯤꯅ, "ꯃꯔꯨꯞ, ꯇꯨ, ꯑꯥꯗ ꯍꯤ ꯍꯣꯜꯂꯤꯕ ꯅꯨꯄꯤꯁꯤꯅꯦ ꯑꯩꯅ ꯂꯣꯛꯇꯥꯛ ꯄꯥꯠ ꯑꯁꯤꯗ ꯑꯃꯨꯛ ꯑꯃꯨꯛ ꯎꯏꯅ ꯍꯥꯏꯕꯗꯣ꯫ ꯃꯇꯨꯡ ꯏꯟꯅꯔꯁꯨ ꯁ꯭ꯋꯥꯏ ꯂꯥꯎꯅ ꯍꯦꯛꯇ ꯃꯥꯡꯈꯤꯕꯅꯤ꯫ ꯑꯗꯨꯗꯤ ꯂꯥꯏ ꯑꯣꯏꯔꯤꯖꯥꯠꯂꯣ? ꯃꯁꯛꯁꯤꯁꯨ ꯈꯨꯐꯖ ꯑꯃ ꯆꯥꯗꯦꯅꯦ꯫ ꯑꯗꯣ ꯂꯥꯏꯔ ꯃꯤꯔꯥꯏꯗꯨ ꯌꯦꯡꯁꯤꯔꯣ? ꯂꯥꯏ ꯑꯣꯏꯔꯝꯃꯗꯤ ꯀꯣꯏꯕ ꯌꯥꯗꯣꯏꯅꯤ꯫" "ꯑꯁ, ꯏꯕꯥꯅꯤꯒꯤ ꯁꯛꯇꯥꯁꯤꯒ ꯃꯥꯒꯤ ꯃꯁꯛ ꯈꯨꯐꯖꯁꯤꯒ ꯀꯣꯏꯒꯦ ꯍꯥꯏꯕ ꯌꯥꯔꯛꯑꯅꯤ꯫ ꯃꯔꯨꯞ, ꯁꯛ ꯊꯤꯕ ꯅꯨꯄꯥꯅ ꯅꯨꯄꯤ ꯃꯁꯛ ꯃꯇꯧ ꯐꯖꯕꯤ ꯂꯧꯕꯅꯤꯀꯣ꯫ ꯑꯗꯨꯗꯤ ꯅꯪꯉꯣꯟꯗꯒꯤꯗꯤ ꯑꯩꯅ ꯍꯦꯟꯅ ꯁꯛ ꯊꯤꯕꯅꯤꯅ ꯑꯩꯅ ꯑꯣꯏꯅ ꯃꯁꯛ ꯐꯖꯕꯤꯁꯦ ꯂꯧ ꯇꯥꯔꯦ꯫ ꯑꯗꯣ ꯃꯔꯨꯞ, ꯇꯝꯕꯕꯨꯗꯤ ꯉꯝꯕ ꯅꯠꯇꯦꯗ꯫ ꯑꯩꯈꯣꯏ ꯏꯃꯥꯒ ꯄꯥꯕꯒꯗꯣ ꯂꯣꯏ ꯊꯤꯕꯅꯤ꯫" ꯏꯕꯥꯅꯤ ꯋꯥꯔꯤ ꯇꯧꯔꯤꯉꯩꯗ ꯍꯧꯖꯤꯛꯀꯤ ꯅꯨꯄꯤꯗꯣ ꯑꯃꯨꯛ ꯂꯩꯔꯝꯗ꯭ꯔꯦ ꯇꯨ꯫ ꯊꯤꯁꯤ ꯂꯥꯛꯑꯣ꯫ ꯇꯨ, ꯑꯥꯗ ꯊꯝꯕꯥꯜ ꯍꯦꯛꯑ ꯂꯩꯔꯦ ꯇꯨ꯫ ꯃꯣꯏ ꯑꯅꯤꯁꯦ ꯑꯩ ꯇꯥꯟꯅꯔꯛꯏ ꯃꯥꯜꯂꯦꯅꯦ꯫ ꯁꯥꯟꯅꯒꯦꯀꯣ ꯃꯣꯏ ꯑꯅꯤꯁꯦ꯫ ꯅꯨꯄꯥ ꯑꯅꯤꯗꯨꯅ, "ꯏꯆꯟꯕꯨ ꯀꯔꯥꯏꯗꯒꯤꯅꯣ? ꯃꯁꯛ ꯃꯇꯧꯁꯨ ꯌꯥꯝꯅ ꯐꯖꯩ꯫ ꯂꯥꯏꯔꯩꯄꯥꯛꯇꯒꯤ ꯀꯨꯝꯊꯔꯛꯄ ꯃꯥꯜꯂꯦ꯫ ꯀꯔꯤ ꯃꯤꯡꯕꯨ ꯀꯧꯕꯅꯣ? ꯈꯪꯖꯅꯤꯡꯈ꯭ꯔꯦꯗ꯫" "ꯇꯈꯦꯜꯂꯩ ꯀꯧꯏ ꯏꯕꯨꯡ꯫ ꯑꯩꯗꯤ ꯁ꯭ꯋꯥꯏꯗꯒꯤꯅꯤ꯫ ꯏꯕꯨꯡ ꯑꯅꯤꯗꯤ ꯀꯥꯏꯗꯒꯤꯅꯣ? ꯁ꯭ꯋꯥꯏꯗ ꯅꯣꯡꯃꯇꯁꯨ ꯎꯗꯦ꯫" "ꯑꯩꯈꯣꯏꯕꯨꯗꯤ ꯊꯥꯡꯒꯗꯒꯤꯅꯤ꯫ ꯍꯣꯏ, ꯃꯔꯛ ꯃꯔꯛꯇ ꯉꯥ ꯐꯥꯕꯕꯨꯗꯤ ꯁ꯭ꯋꯥꯏꯗ ꯍꯦꯛ ꯂꯥꯛꯏꯗ꯫ ꯏꯆꯟ ꯇꯈꯦꯜꯂꯩꯁꯦ ꯑꯩꯕꯨꯗꯤ ꯑꯃꯨꯛ ꯑꯅꯤꯔꯛꯄꯨꯗꯤ ꯎꯖꯈ꯭ꯔꯦꯗ꯫" ꯅꯨꯄꯥ ꯑꯃꯗꯨꯅ, "ꯅꯕꯥꯅꯤ ꯋꯥꯔꯤ ꯁꯥꯟꯅꯧ, ꯑꯩꯗꯤ ꯇꯈꯦꯜꯂꯩꯁꯦ ꯃꯤꯠ ꯀꯨꯞꯇꯅ ꯑꯗꯨꯝ ꯌꯦꯡꯂꯒ ꯂꯩꯖꯒꯦ꯫ ꯑꯩꯒꯤ ꯄꯨꯟꯁꯤꯗ ꯇꯈꯦꯜꯂꯩꯃꯨꯛ ꯐꯖꯕ ꯅꯨꯄꯤꯁꯦ ꯑꯃꯨꯛꯇ ꯎꯖꯗ꯭ꯔꯤ ꯍꯥꯏꯁꯤꯅꯤ꯫" "ꯃꯔꯨꯞ, ꯅꯪꯁꯦ ꯔꯥꯁꯤ ꯌꯥꯝ ꯌꯥꯎꯗꯦ ꯑꯣꯏꯕ꯫" "ꯍꯥꯏꯅꯤꯡꯕ ꯍꯥꯏꯖꯧꯅ, ꯀꯩꯁꯨ ꯀꯥꯏꯗꯦ ꯑꯩꯗꯤ꯫" "ꯏꯕꯨꯡ ꯑꯅꯤꯕꯨ ꯀꯔꯤ ꯋꯥꯔꯤ ꯁꯥꯟꯅꯔꯤꯅꯣ? ꯅꯆꯜ ꯑꯩꯒꯤ ꯊꯝꯕꯥꯜ ꯐꯖꯕ ꯈꯔ ꯍꯦꯛꯄꯤꯌꯨ꯫" "ꯑꯩ ꯍꯦꯛꯀꯦ, ꯑꯩ ꯍꯦꯛꯀꯦ꯫ ꯊꯝꯕꯥꯜ ꯄꯤꯁꯤꯟꯅꯔꯒ ꯅꯛꯅ ꯑꯃꯨꯛꯇ ꯌꯦꯡꯍꯧꯒꯦ꯫ ꯃꯁꯤ ꯈꯣꯏꯗꯧ ꯁꯨꯝ ꯁꯥꯎꯒꯠꯇꯧꯔꯤꯗ ꯑꯩ꯫ ꯍꯤꯁꯤꯗꯒꯤ ꯆꯣꯞ ꯂꯥꯎꯅ ꯏꯟꯊꯕ꯫" "ꯀꯔꯤꯒꯤꯅꯣ ꯃꯥꯕꯨ ꯍꯤꯗꯒꯤ ꯏꯟꯊꯕꯤꯔꯤꯁꯤꯕꯣ?" ꯅꯨꯄꯥ ꯑꯃꯗꯨꯅ, "ꯏꯪꯉꯦ, ꯏꯪꯉꯦ, ꯃꯔꯨꯞ, ꯅꯪ ꯅꯨꯡꯉꯥꯏꯅꯤꯗꯅ ꯅꯪ꯫ ꯑꯗꯨꯕꯨ ꯇꯈꯦꯜꯂꯩꯒꯤ ꯃꯤꯅꯣꯛꯇ ꯈꯖꯥꯏ ꯀꯨꯠꯄꯁꯤ ꯎꯔꯒ ꯑꯩ ꯏꯪꯕꯒ ꯂꯣꯏꯅ ꯐꯔꯦ ꯑꯗꯨꯅꯤ꯫" "ꯅꯪꯕꯨ ꯊꯝꯕꯥꯜ ꯍꯦꯛꯄꯤꯒꯦꯗꯥꯏꯅꯦ? ꯑꯗꯨ ꯍꯥꯏꯕꯗꯨꯗ ꯃꯇꯦꯡ ꯄꯥꯡꯕꯤꯕꯅꯤꯗ꯫ ꯍꯦꯛꯑꯣ, ꯍꯦꯛꯑꯣ꯫" "ꯏꯕꯨꯡ ꯑꯅꯤꯒꯤ ꯃꯇꯧꯁꯦ ꯌꯦꯡꯕꯗ ꯐꯅꯕꯨ ꯅꯨꯡꯉꯥꯏꯔꯤ꯫ ꯃꯔꯨꯞꯅ ꯍꯥꯟꯅ ꯍꯥꯏꯗ꯭ꯔꯤꯉꯩꯗ ꯑꯩꯅ ꯍꯥꯟꯅ ꯍꯥꯏꯍꯧꯔꯒꯦꯗ꯫ ꯇꯈꯦꯜꯂꯩꯒꯤ ꯃꯤꯅꯣꯛꯁꯦ ꯑꯩ ꯇꯨꯃꯤꯟꯅ ꯂꯩꯕ ꯉꯝꯗ꯭ꯔꯦ꯫ ꯏꯆꯟ ꯇꯈꯦꯜꯂꯩ, ꯑꯩ ꯅꯪ ꯌꯥꯝ ꯅꯨꯡꯁꯤ, ꯁꯨꯝ ꯅꯨꯡꯁꯤꯔꯦꯕꯣ꯫ ꯏꯕꯥꯅꯤ꯫" ꯍꯥꯏꯕ ꯂꯣꯏꯗ꯭ꯔꯤꯉꯩ ꯅꯨꯄꯥ ꯑꯃꯗꯨꯅ, "ꯃꯔꯨꯞ, ꯅꯪꯒꯤꯗꯨ ꯊꯨꯃꯟꯗ꯭ꯔꯣ? ꯅꯤꯡꯊꯝꯊꯥꯒꯤ ꯑꯌꯨꯛꯁꯤꯗ ꯇꯈꯦꯜꯂꯩꯒꯤꯗꯃꯛꯇ ꯂꯨꯞꯂꯒ ꯊꯝꯕꯥꯜ ꯍꯦꯛꯂꯤꯕ ꯑꯩꯅ ꯍꯥꯏꯒꯗꯕ ꯋꯥꯁꯦ ꯅꯪꯅ ꯀꯔꯤꯒꯤ ꯍꯥꯏꯔꯤꯅꯣ? ꯇꯈꯦꯜꯂꯩ, ꯃꯥꯅ ꯍꯥꯏꯔꯤꯕ ꯋꯥꯁꯦ ꯊꯥꯖꯔꯨꯅꯨꯀꯣ꯫ ꯃꯥ ꯅꯨꯄꯤ ꯊꯤꯔꯕꯅꯤ, ꯃꯆꯥ ꯑꯅꯤ ꯂꯩꯔꯕꯅꯤ꯫" "ꯑꯦ, ꯅꯪꯁꯨ ꯊꯤꯔꯗꯨꯗꯤ ꯑꯗꯨꯗꯤ?" "ꯀꯗꯥꯏꯗ ꯑꯩ ꯅꯨꯄꯤ ꯊꯤ? ꯑꯦ, ꯇꯈꯦꯜꯂꯩꯗꯤ? ꯑꯣ, ꯂꯩꯔꯝꯗ꯭ꯔꯦ꯫ ꯇꯈꯦꯜꯂꯩ ꯀꯥꯏ ꯆꯠꯈ꯭ꯔꯒꯦ? ꯇꯈꯦꯜꯂꯩ! ꯇꯈꯦꯜꯂꯩ! ꯁꯥꯎꯈ꯭ꯔꯖꯥꯠꯂꯣ ꯏꯕꯥꯅꯤꯗ? ꯇꯈꯦꯜꯂꯩ!" ꯑꯃꯗꯨꯅ ꯑꯃꯨꯛ, "ꯇꯈꯦꯜꯂꯩꯗꯣ ꯂꯥꯏ ꯑꯣꯏꯔꯝꯗꯧꯕ ꯁꯨꯝ ꯃꯥꯟꯁꯤꯜꯂꯛꯑꯦ꯫ ꯍꯥ? ꯑꯩ ꯌꯨꯝ ꯆꯠꯍꯧꯔꯒꯦ꯫ ꯑꯦ, ꯃꯔꯨꯞ, ꯉꯥꯏꯈꯨꯋꯣ꯫ ꯑꯩ ꯍꯤꯗ ꯑꯝꯇ ꯍꯥꯟꯅ ꯆꯤꯡꯈꯠꯂꯝꯈꯨꯋꯣ, ꯃꯔꯨꯞ꯫ ꯑꯁ, ꯀꯃꯥꯏ ꯇꯧꯅꯤ ꯑꯩꯗꯤ?" ꯅꯨꯃꯤꯠꯁꯤꯗꯒꯤ ꯇꯈꯦꯜꯂꯩꯒꯤ ꯃꯔꯝꯗ ꯂꯣꯛꯇꯥꯛꯇꯨꯗ ꯂꯩꯕ ꯃꯤꯁꯤꯡꯅ ꯋꯥꯔꯤ ꯁꯥꯟꯅꯕ ꯍꯧꯔꯛꯂꯦ꯫ ꯈꯔ ꯑꯃꯅ ꯂꯥꯏꯅꯤ ꯍꯥꯏ, ꯈꯔ ꯑꯃꯅ ꯃꯤꯅꯤ ꯍꯥꯏ꯫ ꯈꯔ ꯑꯃꯅ ꯚꯨꯠꯅꯤ, ꯍꯤꯡꯆꯥꯕꯤꯅꯤ, ꯍꯦꯂꯣꯏꯅꯤ ꯍꯥꯏꯗꯅ ꯃꯥꯒꯤ ꯃꯥꯒꯤ ꯋꯥꯈꯜꯂꯣꯟꯗ ꯄꯪꯍꯥꯏꯗ ꯍꯥꯏꯅꯔꯝꯃꯤ꯫ ꯐꯅ ꯑꯣꯏꯗꯨꯅꯁꯨ ꯇꯈꯦꯜꯂꯩꯅ ꯃꯤ ꯑꯃꯠꯇꯒꯤ ꯐꯠꯇꯕ ꯇꯧꯕꯤꯗꯕꯅ ꯅꯨꯄꯥ ꯅꯍꯥꯁꯤꯡꯅ ꯇꯈꯦꯜꯂꯩꯕꯨ ꯎꯕ ꯐꯪꯖꯔꯕꯗꯤ ꯍꯥꯏꯅ ꯂꯣꯛꯇꯥꯛꯇ ꯉꯥ ꯐꯥꯕ ꯁꯥꯗꯨꯅ ꯀꯣꯏꯊꯤ ꯊꯤꯅꯔꯝꯃꯤ꯫ ꯅꯣꯡꯃꯗꯤ ꯈꯝꯇꯣꯟ ꯀꯧꯕ ꯂꯥꯏꯔꯕ ꯃꯆꯥ ꯑꯃ ꯂꯣꯛꯇꯥꯛꯇ ꯑꯐꯪ ꯑꯐꯪꯕ ꯊꯤꯕ ꯂꯥꯛꯂꯝꯃꯤ꯫ ꯇꯈꯦꯜꯂꯩꯅ, "ꯑꯩꯕꯨ ꯏꯅꯤꯡꯇꯝꯅ ꯂꯣꯛꯇꯥꯛꯁꯤꯗ ꯂꯩꯕꯁꯦ ꯐꯪꯂꯣꯏꯗꯧꯔꯤꯕ ꯀꯩꯅꯣꯝ ꯇꯧꯔꯤ꯫ ꯅꯨꯄꯥ ꯍꯥꯏꯕ ꯅꯨꯄꯥꯁꯦ ꯂꯥꯏꯔꯩꯄꯥꯛꯇꯁꯨ ꯉꯥꯏ, ꯁꯤꯗꯁꯨ ꯃꯉꯥꯏ, ꯅꯨꯄꯤ ꯃꯁꯛ ꯐꯖꯕꯁꯦ ꯎꯕ ꯁꯨꯛꯌꯥ ꯌꯥꯗꯕ꯭ꯔꯥ ꯈꯪꯗꯦꯃꯤ꯫ ꯑꯩꯅ ꯃꯣꯏꯗ ꯚꯨꯠ ꯅꯨꯄꯤ ꯑꯃꯨꯛ ꯃꯥꯜꯍꯜ, ꯍꯤꯡꯆꯥꯕꯤ ꯑꯃꯨꯛ ꯁꯥ, ꯑꯉꯥꯎꯕꯤ ꯑꯃꯨꯛ ꯁꯥ, ꯑꯩꯁꯦ ꯂꯥꯏꯔꯦꯝꯕꯤꯅꯤ ꯑꯃꯨꯛ ꯈꯪꯍꯜꯂꯕꯁꯨ ꯅꯣꯡꯉꯥꯟꯕꯗꯒꯤ ꯅꯨꯃꯤꯠ ꯇꯥꯕ ꯐꯥꯎꯕ ꯉꯥ ꯐꯥꯕ ꯁꯥꯔꯒ ꯑꯩꯁꯦ ꯀꯣꯏꯊꯤ ꯊꯤꯔꯒ ꯂꯩꯔꯦꯃꯤ꯫ ꯎꯆꯦꯛ ꯑꯣꯜꯂꯒ ꯂꯩꯔꯦ, ꯂꯥꯡ ꯊꯥꯛꯄꯁꯤꯡꯁꯤꯅ ꯐꯥꯗꯣꯏ ꯍꯦꯛꯇ ꯇꯧꯏ꯫ ꯉꯥ ꯑꯣꯜꯂꯦ, ꯑꯗꯨꯁꯨ ꯆꯞ ꯃꯥꯟꯅꯩ꯫ ꯁꯉꯥꯏ ꯁꯖꯤ ꯑꯣꯜꯂꯁꯨ ꯀꯣꯏꯇꯥꯟ ꯀꯣꯏꯇꯥꯟ ꯍꯦꯛꯇ ꯇꯥꯟꯅꯕ꯫ ꯑꯩꯅ ꯂꯣꯛꯇꯥꯛꯁꯤꯗ ꯂꯩꯅꯤꯡꯉꯤꯁꯤꯒ ꯃꯣꯏꯅ ꯇꯧꯕꯤꯔꯤꯁꯤꯒꯀꯣ꯫ ꯍꯟꯗꯛꯇꯤ ꯁꯛ ꯌꯥꯝꯅ ꯊꯤꯕꯤ, ꯃꯅꯝ ꯌꯥꯝꯅ ꯅꯝꯊꯤꯕꯤ ꯅꯨꯄꯤ ꯑꯃꯃꯨꯛ ꯑꯣꯜꯂꯒ ꯅꯨꯄꯥꯁꯤꯡꯁꯦ ꯂꯛꯅꯒꯦ ꯈꯪꯅꯤ꯫" ꯈꯝꯇꯣꯟꯅ, "ꯑꯩꯒꯤ ꯍꯤ ꯑꯃꯇꯪꯒ ꯂꯩꯖꯔꯝꯂꯕꯗꯤ ꯀꯌꯥꯗ ꯅꯨꯡꯉꯥꯏꯅꯤ꯫ ꯍꯤ ꯂꯩꯇꯕꯅꯤꯅ ꯀꯔꯤꯅꯣ ꯑꯩꯅ ꯍꯦꯛꯇꯣꯏꯕ, ꯐꯥꯗꯣꯏꯕꯁꯤꯕꯣ? ꯑꯩꯅ ꯌꯨꯝꯗ ꯀꯔꯤꯃꯠꯇ ꯄꯨꯁꯤꯟꯗ꯭ꯔꯕꯗꯤ ꯏꯃꯥꯒ ꯏꯄꯥꯒꯁꯦ ꯆꯔꯥ ꯍꯦꯟꯗꯣꯏꯅꯤꯀꯣ꯫ ꯏꯆꯦꯍꯣꯏ ꯂꯩꯔꯤꯉꯩꯗꯗꯤ ꯐꯤ ꯁꯥꯕꯅꯤꯅ ꯈꯔ ꯐꯔꯝꯃꯤ꯫ ꯏꯆꯦꯍꯣꯏꯁꯨ ꯌꯨꯝ ꯂꯣꯏꯅ ꯄꯥꯟꯅꯈꯤꯕꯗꯒꯤ ꯍꯟꯅ ꯑꯝꯇ ꯌꯦꯡꯉꯛꯈꯤꯗ꯭ꯔꯦꯕ꯫ ꯅꯨꯄꯥꯁꯤꯅ ꯑꯩ ꯈꯛꯇ ꯑꯣꯏꯔꯝꯗ꯭ꯔꯗꯤ ꯑꯃꯨꯛꯁꯨ ꯐꯗꯧꯕ꯫ ꯏꯊꯟꯇ ꯍꯦꯛ ꯄꯣꯛꯁꯤꯜꯂꯝꯗꯅꯕ꯫ ꯃꯥꯡꯗ ꯎꯔꯤꯕ ꯊꯔꯣ ꯊꯝꯕꯥꯜꯁꯤꯡꯁꯦ ꯍꯦꯛꯂꯒ ꯃꯣꯏꯔꯥꯡ ꯀꯩꯊꯦꯜꯗ ꯌꯣꯜꯂꯨꯔꯗꯤ ꯆꯦꯡ ꯆꯔꯥ ꯑꯃꯗꯤ ꯐꯪꯖꯔꯒꯗꯕꯅꯤ꯫ ꯑꯥꯗ ꯍꯧꯔꯤꯕ ꯍꯩꯀ꯭ꯔꯛ ꯊꯥꯡꯖꯤꯡꯁꯤꯡꯁꯤꯁꯨ ꯍꯦꯛꯂꯒ ꯌꯣꯟꯖꯔꯗꯤꯀꯣ꯫ ꯍꯦꯔꯥ, ꯁꯤ ꯌꯧꯔꯗꯤ ꯅꯨꯄꯥꯅꯕꯨ ꯍꯦꯛꯇ ꯆꯣꯡꯊꯔꯒ ꯍꯦꯛꯂꯒꯦ꯫ ꯏꯃꯥꯒ ꯏꯄꯥꯒ ꯆꯔꯥ ꯍꯦꯜꯍꯟꯕ ꯌꯥꯄꯣꯠꯇꯦ, ꯃꯆꯥ ꯈꯝꯇꯣꯟ ꯑꯩ ꯂꯩꯔꯤꯉꯩꯗ꯫ ꯏꯌꯥ, ꯏꯁ, ꯏꯪꯗꯤ ꯏꯪꯉꯤꯍꯦ꯫ ꯀꯅꯥꯅꯣ ꯏꯪꯈ꯭ꯔꯕ ꯑꯌꯨꯛꯁꯤꯗ ꯏꯁꯤꯡꯁꯦ ꯆꯣꯡꯊꯈ꯭ꯔꯤꯁꯤꯅ? ꯑꯁꯤꯕꯨ ꯌꯨꯝꯗꯒꯤ ꯁꯥꯎꯅꯔꯒ ꯊꯣꯛꯂꯛꯏ ꯖꯥꯠꯂꯣ? ꯁꯤꯔꯒꯦ ꯍꯥꯏꯅ ꯈꯜꯂꯤꯕ ꯖꯥꯠꯂꯣ? ꯑꯃꯨꯛꯇꯕꯨ ꯀꯟꯕꯤꯔꯨꯈꯤꯒꯦ꯫ ꯏꯁꯤꯡꯁꯤꯁꯨ ꯂꯦꯞ ꯇꯨꯝꯕ ꯃꯐꯝ ꯑꯣꯏꯔ ꯃꯥꯜꯂꯦ ꯇꯧꯔꯤꯁꯦ꯫ ꯉꯁꯤꯁꯦ ꯎꯟ ꯇꯥꯏ ꯍꯥꯏꯕꯁꯨ ꯀꯥꯎꯔꯨꯔꯦ꯫ ꯈꯣꯡ ꯈꯨꯠꯀꯁꯦ ꯂꯣꯏ ꯆꯤꯡꯁꯤꯟꯈ꯭ꯔꯦ꯫ ꯑꯗꯨꯕꯨ ꯑꯩ ꯑꯇꯩ ꯍꯦꯛꯇ꯭ꯔꯁꯨ ꯊꯝꯕꯥꯜ ꯊꯔꯣꯁꯤ ꯐꯥꯎꯕꯗꯤ ꯍꯦꯛꯂꯒ ꯀꯥꯔꯒꯦꯍꯦ꯫" ꯑꯗꯨꯕꯨ ꯈꯝꯇꯣꯟ ꯏꯪꯃꯟꯕꯅ ꯃꯁꯥ ꯄꯨꯝꯕ ꯆꯤꯡꯁꯤꯟꯈꯤꯗꯨꯅ ꯏꯁꯤꯡ ꯑꯗꯨꯗ ꯂꯨꯞꯊꯈꯤꯔꯝꯃꯤ꯫ ꯂꯨꯞꯊꯈꯤꯕꯒ ꯇꯈꯦꯜꯂꯩꯅ ꯈꯝꯇꯣꯟꯕꯨ ꯏꯁꯤꯡꯗꯒꯤ ꯂꯧꯈꯠꯇꯨꯅ ꯍꯤꯗ ꯍꯥꯞꯂꯝꯃꯤ꯫ "ꯑꯩꯅ ꯈꯟꯕꯁꯦ ꯆꯨꯝꯂꯤꯅꯦ꯫ ꯍꯥ, ꯁꯤꯗꯅꯤꯅꯦ ꯇꯥꯏꯕꯪ ꯃꯤꯑꯣꯏꯕꯁꯦ ꯌꯥꯝꯅ ꯄꯪꯉꯤ, ꯃꯔꯤꯡꯖꯦꯜ ꯌꯥꯎꯗꯦ ꯍꯥꯏꯔꯤꯁꯦ꯫ ꯍꯔꯥꯎꯔꯤꯈꯩ, ꯅꯤꯡꯕ ꯊꯨꯡꯂꯤꯈꯩ, ꯑꯗꯨꯒꯤ ꯃꯇꯝꯗꯅ ꯃꯤ ꯂꯩꯈꯤꯗꯕ, ꯅꯥꯄꯜ ꯀꯥꯞ, ꯑꯗꯨꯒ ꯅꯤꯡꯕ ꯊꯨꯡꯉꯛꯇ꯭ꯔꯕ ꯃꯇꯝ, ꯄꯦꯜꯂꯛꯇ꯭ꯔꯕ ꯃꯇꯝꯗꯅ ꯂꯥꯏ ꯑꯩꯈꯣꯏꯗ ꯆꯩꯕ ꯌꯥꯕ ꯆꯩꯔꯝꯂꯒ, ꯁꯥꯎꯕ ꯌꯥꯕ ꯁꯥꯎꯔꯝꯂꯒ, ꯃꯁꯥ ꯃꯊꯟꯇ ꯍꯦꯛ ꯍꯦꯛ ꯁꯤꯖꯔꯤꯁꯦ꯫ ꯑꯗꯨꯕꯨ ꯃꯁꯤꯃꯗꯤ ꯅꯨꯄꯤ ꯀꯥꯏꯅꯕꯒꯤ ꯃꯥꯜꯂꯦ, ꯌꯥꯝ ꯅꯍꯥ ꯑꯣꯏꯔꯤꯑꯕ꯫ ꯃꯕꯨꯛꯁꯦ ꯏꯁꯤꯡ ꯉꯥꯛꯇ ꯉꯥꯏꯔꯤꯅꯦ꯫ ꯃꯌꯥꯡꯁꯤꯁꯨ ꯀꯪꯕꯅꯁꯨ ꯂꯣꯏꯔꯦ꯫ ꯅꯠꯇꯦ, ꯃꯥꯁꯤꯕꯨ ꯆꯥꯛ ꯑꯝꯇ ꯆꯥꯗ꯭ꯔꯖꯥꯠꯂꯣ? ꯁꯤꯕꯅ ꯍꯥꯟꯕ ꯇꯥꯔꯦ꯫ ꯑꯃꯨꯛꯇ ꯒ꯭ꯌꯥꯟ ꯇꯥꯍꯟꯒꯦꯗ꯫ ꯃꯤꯠ ꯄꯥꯡꯉꯣ ꯌꯥꯔꯦ, ꯁꯤꯖꯤꯟꯅꯔꯅꯨ꯫ ꯑꯩ ꯁꯤꯔꯕꯣ? ꯑꯩꯅ ꯂꯩꯔꯤꯁꯦ ꯁꯣꯔꯥꯏꯔꯦꯟ ꯃꯊꯛꯇꯔꯣ? ꯄꯨꯡꯍꯥꯡ ꯍꯥꯡꯅ ꯎꯔꯤꯕꯁꯤꯕꯣ? ꯅꯃꯤꯠꯇꯣ ꯂꯣꯡꯅ ꯍꯤꯞꯂꯒ ꯑꯇꯤꯌꯥ ꯃꯊꯛꯇ ꯌꯦꯡꯈꯠꯂꯕꯗꯤ ꯄꯨꯡꯍꯥꯡ ꯍꯥꯡꯅ ꯎꯕ ꯇꯥꯕꯅꯤ ꯀꯔꯤꯅꯣ? ꯑꯗꯨꯒ ꯅꯪ ꯁꯤꯗ꯭ꯔꯤꯌꯦ, ꯍꯤꯡꯂꯤꯌꯦ꯫ ꯑꯩ ꯍꯤꯡꯂꯤ ꯍꯥꯏꯕ? ꯑꯗꯨꯗꯤ ꯑꯩꯒꯤ ꯊꯋꯥꯏꯁꯦ ꯏꯆꯦꯅ ꯀꯟꯕꯤꯔꯤꯔꯣ? ꯑꯦ, ꯑꯩꯁꯦ ꯑꯊꯤꯕ ꯁꯛꯂꯣꯟ ꯑꯃ ꯑꯣꯟꯕꯁꯤꯗ ꯌꯥꯝꯅ ꯑꯍꯜ ꯃꯥꯜꯂ ꯖꯥꯠꯂꯣ? ꯏꯆꯦꯒ ꯀꯧꯔꯛꯏꯁꯤꯅ꯫ ꯍꯣꯏ, ꯑꯩꯅ ꯀꯟꯗꯗꯤ ꯀꯅꯥꯅ ꯀꯟꯗꯣꯏꯅꯣ ꯅꯪꯕꯣ? ꯁ꯭ꯋꯥꯏꯗ ꯃꯤ ꯑꯇꯩꯕꯨ ꯂꯩꯕ ꯎꯕ꯭ꯔꯅꯦ? ꯀꯃꯥꯏꯅ ꯀꯜꯂꯤꯅꯣ? ꯏꯆꯦꯗꯤ ꯆꯣꯠꯁꯨ ꯑꯝꯇ ꯆꯣꯠꯇꯅ꯫ ꯃꯁꯤ ꯅꯨꯄꯥꯁꯦ ꯁꯤꯡꯉꯤꯅꯦ, ꯈꯔ ꯁꯣꯟꯖꯔꯁꯨ꯫ ꯑꯗꯨꯒꯤ ꯋꯥꯗꯣ ꯇꯣꯛꯈ꯭ꯔꯣꯅꯦ꯫ ꯅꯠꯇꯦ, ꯑꯩꯅ ꯍꯥꯏꯕꯗꯤ ꯅꯪꯅ ꯑꯗꯨꯛ ꯌꯥꯝꯅ ꯁꯤꯅꯤꯡꯂꯤꯕꯗꯨꯕꯨ ꯅꯨꯄꯤ ꯀꯥꯏꯅꯕꯒꯤꯔꯣ? ꯏꯃꯥ ꯏꯄꯥꯒ ꯑꯝꯇ ꯂꯩꯇ꯭ꯔꯕ ꯍꯥꯏꯕꯅꯤꯗ꯫ ꯅꯪꯅ ꯁꯤꯔꯒ ꯅꯨꯄꯤꯗꯨꯗꯤ ꯅꯣꯡ ꯅꯤꯅꯤ ꯀꯞꯁꯤꯟꯅꯔꯝꯂꯒ ꯅꯨꯄꯥ ꯑꯃꯗ ꯃꯌꯨꯝ ꯑꯃꯨꯛ ꯄꯥꯜꯂꯒ ꯅꯨꯡꯉꯥꯏꯅ ꯂꯩꯈꯤꯗꯣꯏꯅꯤꯗꯣ꯫ ꯑꯗꯨꯒ ꯄꯨꯟꯁꯤ ꯆꯨꯞꯄ ꯋꯥꯍꯧꯗꯣꯏꯁꯤꯅ ꯏꯃꯥ ꯏꯄꯥꯗꯨꯅꯤ꯫ ꯅꯠꯇꯦ, ꯑꯩꯅ ꯍꯥꯏꯕꯗꯤ, ꯑꯃꯨꯛꯇ ꯉꯥꯏꯈꯣ ꯏꯆꯦ, ꯋꯥꯈꯜꯗ ꯑꯣꯟꯅꯔꯦ꯫ ꯑꯩ ꯁꯤꯖꯒꯦꯅ ꯇꯧꯕ ꯅꯠꯇꯤꯌꯦ꯫ ꯍꯧꯔꯤꯕ ꯊꯝꯕꯥꯜ ꯊꯔꯣ, ꯍꯩꯀ꯭ꯔꯛ ꯊꯥꯡꯖꯤꯡꯁꯤꯡꯁꯦ ꯍꯦꯛꯄ ꯀꯨꯝꯊꯕꯗꯅꯦ꯫ ꯑꯗꯨꯒ ꯏꯪꯃꯟꯗꯅ ꯑꯩꯗꯣ ꯂꯦꯡ ꯑꯣꯠꯄꯁꯨ ꯉꯝꯃꯛꯇ꯭ꯔꯕ, ꯁꯣꯔ ꯍꯣꯟꯕꯁꯨ ꯌꯥꯝ ꯋꯥꯔꯛꯄꯗꯒꯤ ꯏꯁꯤꯡ ꯃꯅꯨꯡꯁꯤꯗ ꯑꯗꯨꯝ ꯂꯨꯞꯊꯈ꯭ꯔꯤꯅꯤ꯫ ꯅꯪꯗꯤ ꯑꯁꯨꯛ ꯏꯪꯈ꯭ꯔꯕ ꯑꯌꯨꯛꯁꯤꯗ, ꯅꯠꯇꯦ, ꯍꯤꯒ ꯑꯝꯇ ꯂꯩꯇ꯭ꯔꯕ ꯍꯥꯏꯃꯤ ꯅꯪꯕꯣ? ꯂꯩꯔꯗꯤ ꯏꯁꯤꯡꯁꯤꯗ ꯆꯣꯡꯊꯒꯗ꯭ꯔꯣ? ꯑꯗꯣ ꯏꯆꯦꯒꯤ ꯍꯤ ꯌꯥꯎꯔꯤꯉꯩꯁꯤꯗ ꯈꯔ ꯍꯦꯛꯃꯤꯟꯅꯔꯨꯁꯦ꯫ ꯏꯃꯥꯒ ꯄꯥꯕꯒꯗꯣ ꯑꯩ ꯂꯥꯛꯄ ꯉꯥꯏꯔꯝꯈꯤꯅꯤ꯫ ꯑꯩ ꯃꯌꯥꯝꯁꯤ ꯍꯦꯛꯂꯒ ꯌꯣꯜꯂꯒ ꯆꯦꯡ ꯆꯥꯛ ꯋꯥꯟꯗ꯭ꯔꯗꯤ ꯏꯃꯥꯒ ꯏꯄꯥꯒꯗꯣ ꯆꯔꯥꯃꯨꯛ ꯍꯦꯜꯂꯅꯤ꯫ ꯂꯥꯛꯑꯣ ꯏꯆꯦ, ꯏꯆꯦꯒꯤ ꯍꯤꯁꯤꯗ ꯑꯃꯨꯛꯇ ꯍꯦꯛꯃꯤꯟꯅꯔꯨꯁꯦ꯫ ꯃꯥꯅ ꯍꯥꯏꯔꯤꯁꯤꯕꯨ, ꯑꯣ, ꯂꯥꯏꯔꯕ ꯅꯨꯄꯥ ꯑꯣꯏꯔ ꯃꯥꯜꯂꯦꯅꯦ꯫ ꯃꯕꯨꯛꯁꯤꯁꯨ ꯀꯔꯤꯝꯇ ꯌꯥꯎꯗ꯭ꯔꯦ꯫ ꯉꯔꯥꯡꯁꯨ ꯆꯔꯥ ꯍꯦꯜꯂꯝꯗꯧ ꯃꯥꯜꯂꯦ꯫ ꯃꯥꯒꯤ ꯃꯕꯨꯛꯁꯦ ꯍꯥꯟꯅ ꯑꯃꯨꯛꯇ ꯊꯜꯍꯟꯈꯤꯒꯦ꯫ ꯆꯦꯡ ꯍꯋꯥꯏ, ꯂꯐꯣꯏ, ꯁꯪꯒꯣꯝ ꯊꯣꯛꯎꯍꯦ꯫ ꯑꯗꯣ, ꯅꯪꯕꯨ ꯀꯔꯤ ꯃꯤꯡ ꯀꯧꯒꯦ? ꯏꯆꯦ, ꯑꯩꯒꯤ ꯍꯤꯁꯤꯗ ꯆꯦꯡ ꯍꯋꯥꯏ, ꯂꯐꯣꯏ, ꯁꯪꯒꯣꯝ ꯈꯔ ꯌꯥꯎꯕꯅꯦ꯫ ꯃꯁꯤ ꯍꯥꯟꯅ ꯌꯨꯝꯗ ꯄꯨꯔꯒ ꯄꯤꯔꯝꯃꯣ꯫ ꯑꯗꯨꯒ ꯅꯪꯒꯤ ꯊꯔꯣ ꯊꯝꯕꯥꯜꯁꯤꯡꯁꯦ ꯑꯩ ꯍꯦꯛ ꯄꯤꯔꯝꯃꯒꯦ꯫ ꯑꯗꯨꯒꯅꯦ, ꯏꯕꯥꯅꯤ ꯌꯣꯟꯃꯤꯟꯅꯔꯨꯔꯁꯦꯕ꯫ ꯏꯆꯦ, ꯑꯩꯒꯤ ꯃꯤꯡꯕꯨꯗꯤ ꯈꯝꯇꯣꯟ ꯀꯧꯋꯦ꯫ ꯑꯗꯣ ꯏꯆꯦꯒꯤ ꯆꯦꯡ ꯍꯋꯥꯏꯁꯤꯡꯁꯦ ꯑꯩꯅ ꯂꯣꯏꯅ ꯂꯧꯔꯗꯤ ꯏꯆꯦꯗꯤ ꯀꯔꯤ ꯆꯥꯗꯧꯔꯤꯕ? ꯑꯩꯒꯤꯗꯤ ꯌꯨꯝꯗ ꯃꯌꯥꯝ ꯑꯃ ꯂꯩꯌꯦ, ꯑꯗꯨꯅꯅꯦ꯫ ꯑꯗꯣ ꯂꯐꯣꯏꯁꯦ ꯍꯥꯟꯅ ꯈꯔ ꯆꯥꯔꯣ꯫ ꯅꯪ ꯋꯥꯕꯅ ꯂꯣꯏꯔꯝꯃꯅꯤꯕ꯫ ꯑꯁꯦꯡꯕꯒꯤꯔꯣ ꯏꯆꯦ? ꯑꯗꯨꯗꯤ ꯂꯐꯣꯏꯁꯦ ꯇꯪꯈꯥꯏ ꯑꯃ ꯑꯩꯅ ꯆꯥꯔꯒꯦ, ꯇꯪꯈꯥꯏ ꯑꯃꯅ ꯏꯃꯥꯒ ꯄꯥꯕꯒꯤ ꯄꯨꯔꯒꯦ꯫ ꯍꯣꯏ, ꯄꯨꯑꯣ꯫ ꯑꯩꯉꯣꯟꯗ ꯃꯌꯥꯝ ꯑꯃ ꯂꯩꯔꯤꯌꯦ꯫ ꯑꯗꯣ ꯏꯆꯦꯒꯤ ꯃꯤꯡꯕꯨ ꯀꯔꯤ ꯀꯧꯒꯦ? ꯌꯨꯝꯅ ꯀꯥꯏꯗꯩꯅꯣ? ꯍꯣꯔꯦꯟ ꯏꯃꯥꯒ ꯄꯥꯕꯒꯗ ꯃꯕꯨꯛ ꯌꯥꯝꯅ ꯐꯕꯤ ꯏꯆꯦ ꯑꯃ ꯊꯦꯡꯅꯔꯦ ꯍꯥꯏꯅ, ꯃꯥꯅ ꯑꯩꯒꯤ ꯊꯋꯥꯏꯁꯨ ꯀꯟꯕꯤꯔꯦ, ꯆꯥꯅꯕꯁꯨ ꯃꯌꯥꯝ ꯑꯃ ꯄꯤꯔꯦ ꯍꯥꯏꯅ ꯑꯩ ꯄꯥꯎ ꯇꯝꯒꯦ꯫ ꯃꯤꯡꯕꯨꯗꯤ ꯇꯈꯦꯜꯂꯩ ꯀꯧꯋꯦ꯫ ꯑꯗꯣ ꯅꯪ ꯌꯨꯝꯗ ꯍꯥꯟꯅ ꯆꯠꯂꯣ꯫ ꯏꯃꯥꯒ ꯄꯥꯕꯒꯗꯣ ꯆꯥꯛ ꯂꯥꯝꯃꯝꯃꯅꯤ꯫ ꯅꯪꯅ ꯁꯤꯗ ꯑꯃꯨꯛ ꯂꯥꯛꯄꯗ ꯅꯪꯒꯤ ꯊꯝꯕꯥꯜ ꯊꯔꯣꯁꯤꯡꯁꯦ ꯃꯌꯥꯝ ꯑꯃ ꯍꯦꯛꯄꯤꯔꯝꯃꯒꯦꯀꯣ꯫ ꯍꯣꯏ, ꯏꯆꯦ꯫ ꯈꯝꯇꯣꯟꯅ ꯇꯈꯦꯜꯂꯩꯅ ꯃꯍꯩ ꯇꯧꯗꯨꯅ ꯆꯦꯡ ꯍꯋꯥꯏ ꯂꯐꯣꯏ ꯁꯪꯒꯣꯝ ꯈꯔ ꯄꯤꯕꯗꯨ ꯃꯥꯒꯤ ꯐꯨꯔꯤꯠ ꯁꯦꯒꯥꯏꯕꯗꯨꯗ ꯍꯥꯞꯇꯨꯅ ꯌꯨꯝꯗ ꯊꯨꯅ ꯌꯥꯡꯅ ꯆꯦꯟꯈꯤꯔꯝꯃꯤ꯫ ꯃꯥꯒꯤ ꯆꯝꯖꯕ ꯑꯃꯗꯤ ꯊꯃꯣꯏ ꯁꯦꯡꯕ ꯃꯇꯧꯗꯨꯗ ꯇꯈꯦꯜꯂꯩ ꯌꯥꯝꯅꯁꯨ ꯅꯨꯡꯁꯤꯕꯤꯔꯝꯃꯤ꯫ ꯈꯝꯇꯣꯟ ꯌꯨꯝ ꯌꯧꯔꯨꯔꯒ ꯇꯈꯦꯜꯂꯩꯒꯤ ꯃꯅꯥꯛꯇ ꯂꯥꯛꯄꯗ ꯇꯈꯦꯜꯂꯩꯅ ꯈꯝꯇꯣꯟꯒꯤ ꯊꯝꯕꯥꯜ ꯊꯔꯣꯁꯤꯡꯗꯨ ꯃꯌꯥꯝ ꯑꯃ ꯍꯦꯛꯄꯤꯗꯨꯅ ꯍꯤꯗ ꯍꯥꯞꯂꯒ ꯉꯥꯏꯗꯨꯅ ꯂꯩꯔꯝꯃꯤ꯫ ꯑꯗꯨꯒ ꯃꯣꯏ ꯑꯅꯤ ꯀꯩꯊꯦꯜꯗ ꯄꯨꯗꯨꯅ ꯌꯣꯟꯃꯤꯟꯅꯔꯨꯔꯒ ꯍꯔꯥꯎꯅ ꯋꯥꯔꯤ ꯃꯌꯥꯝ ꯑꯃ ꯁꯥꯗꯨꯅ ꯍꯜꯂꯛꯃꯤꯟꯅꯔꯝꯃꯤ꯫ ꯇꯈꯦꯜꯂꯩ ꯉꯁꯤꯗꯤ ꯈꯝꯇꯣꯟꯒ ꯊꯦꯡꯅꯕꯗꯨ ꯌꯥꯝꯅ ꯍꯔꯥꯎꯖꯔꯝꯃꯤ꯫ ꯑꯗꯨꯗꯤ ꯈꯝꯇꯣꯟ, ꯍꯌꯦꯡ ꯑꯌꯨꯛꯁꯨ ꯂꯥꯛꯎꯀꯣ, ꯏꯆꯦ ꯉꯥꯏꯔꯝꯒꯦ꯫ ꯑꯗꯨꯒ ꯉꯁꯤꯒꯤ ꯁꯨꯃꯥꯏꯅ ꯑꯃꯨꯛ ꯌꯣꯜꯂꯨꯁꯤꯀꯣ꯫ ꯍꯣꯏ ꯏꯆꯦ, ꯑꯩ ꯍꯌꯦꯡ ꯑꯌꯨꯛꯇꯣ ꯉꯟꯇꯥꯅ ꯂꯥꯛꯀꯦ꯫ ꯏꯆꯦ ꯉꯥꯏꯔꯝꯃꯣ꯫ ꯑꯩꯒꯤꯗꯤ ꯍꯤ ꯂꯩꯖꯗꯕꯅꯤꯅ ꯍꯦꯛꯄ ꯌꯥꯝꯅ ꯋꯥꯏꯑꯦꯕ꯫ ꯍꯣꯏꯅꯦ, ꯍꯣꯏꯅꯦ꯫ ꯑꯗꯨꯗꯤ ꯆꯠꯂꯣꯀꯣ, ꯏꯆꯦꯁꯨ ꯌꯨꯝꯗ ꯍꯜꯂꯒꯦ꯫ ꯍꯣꯏ ꯏꯆꯦ꯫ ꯏꯆꯦ ꯇꯈꯦꯜꯂꯩꯁꯦ ꯃꯁꯛ ꯊꯤꯖꯔꯁꯨ ꯃꯊꯃꯣꯏꯗꯤ ꯈꯨꯐꯖ ꯆꯥꯗꯦ꯫ ꯉꯁꯤꯁꯦ ꯏꯆꯦ ꯇꯈꯦꯜꯂꯩ ꯊꯦꯡꯅꯔꯝꯗ꯭ꯔꯗꯤ ꯑꯩꯁꯦ ꯏꯁꯤꯡ ꯃꯅꯨꯡꯗ ꯉꯥꯃꯨ ꯑꯁꯤꯕꯅ ꯉꯧꯁꯣꯛ ꯉꯧꯔꯒ ꯁꯤꯔꯒ ꯇꯥꯕꯗꯧꯅ ꯇꯥꯔꯒ ꯂꯩꯔꯝꯃꯗꯧꯅꯤꯀꯣ꯫ ꯇꯥꯏꯕꯪ ꯃꯤꯗꯁꯨ ꯑꯐꯕ, ꯊꯃꯣꯏ ꯁꯦꯡꯕ ꯃꯤ ꯊꯦꯡꯅꯔꯕꯗꯤ ꯌꯥꯝꯅ ꯅꯨꯡꯉꯥꯏꯖꯥꯅꯤꯀꯣ꯫ ꯍꯌꯦꯡ ꯉꯥꯏꯕ ꯑꯣꯏꯅ ꯂꯣꯛꯇꯥꯛ ꯄꯥꯠꯁꯦ ꯉꯁꯤꯁꯨ ꯁꯤꯟ ꯊꯨꯡꯅ ꯀꯣꯏꯔꯨꯒꯦ꯫ ꯈꯝꯇꯣꯟꯒꯤ ꯃꯃꯥꯒ ꯃꯄꯥꯒꯅ, "ꯈꯝꯇꯣꯟ, ꯅꯪꯅ ꯍꯥꯏꯔꯤꯕ, ꯂꯤꯔꯤꯕ ꯋꯥꯔꯤꯁꯤꯡ ꯑꯁꯤꯕꯨ ꯑꯁꯦꯡꯕꯒꯤꯔꯅꯦ?" "ꯑꯁꯦꯡꯕꯒꯤꯅꯦꯃꯤ, ꯏꯃꯥ, ꯄꯥꯕ꯫ ꯉꯁꯥꯏꯗꯣ ꯏꯃꯥꯒ ꯄꯥꯕꯒꯗ ꯍꯥꯏꯔꯝꯒꯦ ꯇꯧꯔꯒ ꯍꯥꯏꯔꯝꯗ꯭ꯔꯦ꯫ ꯏꯆꯦꯗꯨꯅ ꯑꯩ ꯀꯜꯂꯝꯗ꯭ꯔꯗꯤ ꯅꯆꯥꯁꯦ ꯂꯣꯛꯇꯥꯛꯀꯤ ꯏꯔꯣꯜꯅꯨꯡꯗꯨꯗ ꯑꯗꯨꯝ ꯁꯤꯔꯝꯃꯗꯕꯅꯦ꯫ ꯑꯗꯨꯒ ꯉꯁꯤ ꯑꯩꯅ ꯄꯨꯔꯛꯏꯕ ꯆꯦꯡ ꯆꯥꯛ, ꯂꯐꯣꯏ ꯁꯪꯒꯣꯝ ꯃꯌꯥꯝꯁꯦ ꯏꯆꯦꯅ ꯃꯇꯦꯡ ꯄꯥꯡꯕꯤꯔꯒ ꯄꯤꯔꯛꯄ ꯉꯥꯛꯇꯅꯦ꯫ ꯏꯃꯥ, ꯄꯥꯕ, ꯏꯆꯦꯗꯣ ꯌꯥꯝꯅꯁꯨ ꯐꯩ, ꯌꯥꯝꯅꯁꯨ ꯅꯨꯡꯁꯤ꯫" "ꯑꯗꯨ ꯑꯣꯏꯔꯒꯅ ꯅꯆꯦꯗꯣ ꯑꯩꯈꯣꯏꯗꯁꯨ ꯅꯣꯡꯃꯇ ꯄꯨꯔꯧꯗꯅ, ꯑꯩꯈꯣꯏꯒꯁꯨ ꯆꯥꯛ ꯆꯔꯥ ꯑꯃ ꯆꯥꯃꯤꯟꯅꯔꯒ ꯁꯛꯈꯪ ꯃꯥꯏꯈꯪꯅꯅꯤ꯫ ꯑꯗꯨꯒꯅꯦ ꯏꯕꯨꯡꯉꯣ, ꯅꯪ ꯄꯥꯈꯪ ꯐꯥꯔꯕꯅꯤꯀꯣ, ꯑꯉꯥꯡꯗꯧꯅ ꯑꯗꯨꯝ ꯇꯧꯔꯒ ꯂꯩꯕ ꯍꯧꯅꯗꯦ꯫" ꯑꯁ, ꯀꯩ ꯄꯥꯕꯁꯤꯗꯤꯕ꯫ ꯍꯦꯔꯥ, ꯏꯀꯥꯏꯗꯅꯒꯁꯨ ꯇꯧꯔꯤꯅꯦ, ꯃꯁꯛ ꯑꯁꯤꯒ ꯃꯌꯥꯡ ꯏꯀꯪ ꯍꯦꯛ ꯀꯪꯂꯗꯅ꯫ ꯃꯣꯏ ꯃꯄꯥꯗꯤ ꯅꯣꯏꯕꯅꯤꯅ꯫ ꯃꯣꯏ ꯑꯍꯨꯝ ꯄꯨꯟꯅ ꯅꯣꯛꯃꯤꯟꯅꯩ꯫ ꯅꯨꯃꯤꯠꯁꯤꯗꯒꯤ ꯈꯝꯇꯣꯟꯒ ꯇꯈꯦꯜꯂꯩꯒ ꯑꯌꯨꯛ ꯈꯨꯗꯤꯡꯒꯤ ꯄꯥꯠꯇ ꯍꯧꯔꯤꯕ ꯊꯔꯣ ꯊꯝꯕꯥꯜ, ꯍꯩꯀ꯭ꯔꯛ ꯊꯥꯡꯖꯤꯡꯅꯆꯤꯡꯕ ꯍꯦꯛꯇꯨꯅ ꯀꯩꯊꯦꯜꯗ ꯍꯦꯛ ꯍꯦꯛ ꯌꯣꯜꯂꯝꯃꯤ꯫ ꯇꯈꯦꯜꯂꯩ ꯈꯝꯇꯣꯟꯒ ꯁꯨꯝ ꯂꯣꯏꯅꯕꯗꯨꯅ ꯈꯝꯇꯣꯟꯒꯤ ꯊꯃꯣꯏ ꯁꯦꯡꯖꯕ, ꯆꯝꯖꯕꯗꯨꯕꯨ ꯁꯨꯝ ꯅꯨꯡꯁꯤꯔꯛꯂꯝꯃꯤ꯫ ꯉꯁꯤꯗꯤ ꯈꯝꯇꯣꯟꯒꯤ ꯊꯃꯣꯏꯁꯦ ꯌꯦꯡꯊꯣꯛꯀꯦ꯫ ꯀꯔꯤꯒꯨꯝꯕ ꯑꯩꯒꯤ ꯆꯥꯡꯌꯦꯡꯁꯤꯗ ꯈꯝꯇꯣꯟꯅ ꯃꯥꯏ ꯄꯥꯛꯂꯕꯗꯤ ꯈꯝꯇꯣꯟꯁꯦ ꯏꯄꯨꯔꯣꯏꯕ ꯑꯣꯏꯗꯨꯅ ꯂꯣꯛꯇꯥꯛ ꯄꯥꯠꯀꯤ ꯏꯌꯥꯏꯁꯤꯗ ꯅꯨꯡꯁꯤꯕ ꯌꯨꯝ ꯑꯃ ꯁꯥꯗꯨꯅ ꯂꯩꯃꯤꯟꯅꯔꯒꯦ꯫ ꯍꯥ, ꯂꯥꯛꯇꯦꯗ ꯈꯝꯇꯣꯟꯗꯣ꯫ ꯉꯁꯤꯗꯤ ꯈꯔ ꯊꯦꯡꯈ꯭ꯔꯦ ꯏꯆꯦꯗꯣ꯫ ꯑꯩꯉꯣꯟꯗ ꯁꯥꯎꯅꯤꯡꯉꯝꯃꯅꯤ꯫ ꯉꯁꯤꯗꯤ ꯏꯆꯦꯁꯦ ꯑꯩꯈꯣꯏ ꯌꯨꯝꯗ ꯅꯝꯗꯅ ꯄꯨ ꯇꯥꯔꯦ꯫ ꯃꯥꯅ ꯌꯥꯗꯕ ꯌꯥꯔꯣꯏ ꯉꯁꯤꯗꯤ꯫ ꯈꯝꯇꯣꯟ ꯂꯥꯛꯑꯦ꯫ ꯉꯁꯤꯗꯤ ꯃꯁꯛ ꯃꯇꯧ ꯌꯥꯝꯅ ꯐꯖꯕꯤ ꯃꯩꯇꯩ ꯅꯨꯄꯤ ꯑꯃꯒꯤ ꯁꯛꯂꯣꯟ ꯂꯧꯔꯒꯦ, ꯑꯗꯨꯒ ꯈꯝꯇꯣꯟꯒꯤ ꯊꯃꯣꯏꯒꯤ ꯆꯥꯡꯌꯦꯡ ꯇꯧꯔꯒꯦ꯫ ꯀꯅꯥꯅꯣ ꯏꯆꯦ ꯅꯠꯇꯕ ꯅꯨꯄꯤ ꯑꯃ ꯑꯣꯏꯅ ꯂꯩꯔꯝꯃꯤꯁꯤꯅ? ꯑꯩꯉꯣꯟꯗꯒ ꯃꯤꯇꯥꯒ ꯇꯧꯁꯤꯜꯂꯛꯏꯅꯦ꯫ ꯏꯆꯦꯗꯨꯕꯨ ꯑꯩꯉꯣꯟꯗ ꯁꯥꯎꯗꯅ ꯃꯌꯨꯝꯗ ꯍꯟꯈ꯭ꯔꯖꯥꯠꯂꯣ? ꯏꯆꯦ! ꯏꯆꯦ! ꯑꯥꯏ, ꯑꯩꯉꯣꯟꯗ ꯍꯟꯅꯒ ꯌꯦꯡꯂꯛꯇꯦꯅꯦ꯫ ꯉꯥꯏꯍꯥꯛ ꯉꯥꯏꯔꯒꯦ꯫ ꯃꯁꯤ ꯅꯨꯄꯤꯁꯦ ꯑꯃꯨꯛꯀ ꯃꯤꯇꯥ ꯇꯧꯁꯤꯜꯂꯛꯏꯅꯦ꯫ ꯏꯀꯥꯏꯕꯒ ꯈꯪꯗꯕꯤ ꯅꯨꯄꯤꯅꯤꯅꯦ꯫ ꯑꯗꯨꯒ ꯃꯥꯅ ꯇꯣꯡꯂꯤꯕ ꯍꯤꯁꯤꯗꯤ ꯏꯆꯦꯒꯤ ꯍꯤꯗꯨꯅꯤꯅꯦ꯫ ꯁꯣꯝ ꯀꯅꯥꯅꯣ? ꯍꯤꯁꯦ ꯏꯆꯦ ꯇꯈꯦꯜꯂꯩꯒꯤ ꯍꯤꯅꯤ꯫ ꯁꯣꯝꯕꯨ ꯀꯅꯥꯅꯣ? ꯑꯁ, ꯑꯩꯗꯤ ꯍꯤꯁꯤꯗꯤ ꯑꯃ ꯑꯣꯜꯍꯧꯗ꯭ꯔꯦꯗꯅ꯫ ꯈꯝꯇꯣꯟꯁꯦ ꯁꯤꯡꯗꯤ ꯁꯤꯡꯉꯤꯅꯦ꯫ ꯍꯤꯁꯤꯒꯤ ꯃꯄꯨꯗꯨꯅ ꯑꯩꯉꯣꯟꯗ ꯌꯣꯜꯂꯝꯕꯅꯤ꯫ ꯑꯗꯨꯅ ꯍꯧꯖꯤꯛꯇꯤ ꯑꯩꯒꯤ ꯑꯣꯏꯔꯦ꯫ ꯏꯆꯦꯗꯨꯅ ꯈꯝꯇꯣꯟ ꯀꯧꯕ ꯅꯨꯄꯥ ꯑꯃ ꯂꯥꯛꯀꯅꯤ꯫ ꯃꯥꯒ ꯊꯝꯕꯥꯜ ꯊꯔꯣꯁꯤꯡ ꯍꯦꯛꯃꯤꯟꯅꯧ, ꯑꯗꯨꯒ ꯀꯩꯊꯦꯜꯗ ꯌꯣꯟꯃꯤꯟꯅꯧꯅ ꯍꯥꯏꯔꯝꯃꯤ꯫ ꯑꯗꯨꯒꯤ ꯉꯥꯏꯔꯝꯃꯤꯅꯤ꯫ ꯅꯪꯕꯨ ꯈꯝꯇꯣꯟꯂꯣ? ꯃꯥꯅꯦ, ꯑꯩ ꯈꯝꯇꯣꯟꯅꯦ꯫ ꯑꯗꯣ ꯏꯆꯦꯗꯣ ꯀꯥꯏꯗ ꯆꯠꯈ꯭ꯔꯤꯅꯣ? ꯏꯆꯦꯗꯣ ꯀꯔꯝ ꯀꯥꯟꯗ ꯑꯃꯨꯛ ꯂꯥꯛꯀꯅꯤ ꯍꯥꯏꯔꯝꯒꯦ? ꯏꯆꯦꯗꯣ ꯂꯥꯛꯑꯔꯣꯏꯌꯦ, ꯑꯩꯁꯨ ꯃꯌꯨꯝꯗꯤ ꯈꯪꯗꯦ꯫ ꯑꯗꯣ ꯏꯆꯦ ꯂꯥꯛꯇ꯭ꯔꯁꯨ ꯑꯩꯒꯤ ꯑꯣꯏꯅ ꯄꯨꯟꯕꯗꯤ ꯀꯔꯤ ꯀꯥꯏꯒꯦ? ꯁꯛꯁꯨ ꯏꯆꯦꯗꯒꯤ ꯑꯩꯅ ꯍꯦꯟꯅ ꯐꯖꯩ꯫ ꯏꯕꯥꯅꯤꯅ ꯀꯩꯊꯦꯜꯗ ꯆꯠꯇꯨꯅ ꯄꯣꯠ ꯆꯩ ꯌꯣꯜꯂꯗꯤ ꯃꯤꯅ ꯐꯖꯅꯗꯤ ꯂꯧꯅꯅꯤꯍꯦ꯫ ꯑꯩ ꯁꯛ ꯐꯖꯕ ꯅꯨꯄꯤꯒ ꯄꯨꯟꯕ ꯄꯥꯝꯗꯦ꯫ ꯊꯃꯣꯏ ꯁꯦꯡꯕ ꯏꯆꯦ ꯄꯥꯝꯃꯦ꯫ ꯑꯩꯁꯨ ꯊꯃꯣꯏ ꯁꯦꯡꯉꯤ ꯀꯩꯅꯣ꯫ ꯁꯣꯝꯁꯦ ꯊꯃꯣꯏꯕꯨꯗꯤ ꯁꯦꯡꯂꯝꯅꯤꯕꯨ ꯃꯤꯠꯌꯦꯡ ꯅꯥꯌꯦꯡꯗꯣ ꯀꯩꯅꯣꯝ ꯏꯇꯧ ꯇꯧꯏ꯫ ꯑꯩꯗꯤ ꯏꯆꯦ ꯅꯠꯇꯅ ꯀꯅꯥꯝ ꯄꯨꯜꯂꯣꯏ꯫ ꯑꯩꯒ ꯄꯨꯟꯗꯗꯤ ꯅꯪꯗꯤ ꯂꯣꯛꯇꯥꯛꯁꯤꯗꯒꯤ ꯀꯃꯥꯏꯅ ꯊꯝꯕꯥꯜꯁꯤꯡꯁꯤꯗꯤ ꯀꯃꯥꯏ ꯍꯦꯛꯇꯣꯏꯕ? ꯍꯥ? ꯍꯤꯗꯤ ꯑꯩꯅ ꯂꯩꯔꯕꯅꯤꯅ ꯀꯨꯝꯂꯒ ꯑꯗꯨꯝ ꯍꯦꯛꯆꯒꯦ꯫ ꯈꯪꯍꯧꯗꯅ ꯅꯨꯄꯥ ꯈꯔ ꯂꯥꯛꯂꯝꯃꯤ꯫ ꯅꯨꯄꯥ ꯑꯃꯅ, "ꯑꯁꯤꯅ ꯀꯔꯝꯅ ꯅꯨꯄꯤ ꯐꯖꯕꯤ ꯑꯃ ꯊꯤꯕ ꯂꯥꯛꯄꯗ ꯐꯖꯕꯤ ꯑꯃꯃꯨꯛ ꯑꯣꯛꯅꯔꯦꯅꯦ ꯑꯩꯈꯣꯏꯗꯤ? ꯁꯤꯅ ꯇꯥꯛꯄꯗꯤ ꯑꯩꯈꯣꯏꯒꯤ ꯂꯣꯛꯇꯥꯛ ꯄꯥꯠꯁꯤꯗ ꯅꯨꯄꯤ ꯃꯁꯛ ꯃꯇꯧ ꯐꯖꯕꯤ ꯃꯌꯥꯝ ꯑꯃ ꯂꯩꯔꯦꯅ ꯇꯥꯛꯄꯅꯤꯅꯦ꯫ ꯑꯗꯨꯒ ꯀꯅꯥꯅꯣ ꯑꯃꯁꯤꯅ ꯃꯁꯥ ꯄꯥꯕ ꯅꯨꯄꯥ ꯑꯃ ꯂꯩꯔꯤꯁꯦ? ꯏꯕꯨꯡꯉꯣ, ꯅꯪꯅ ꯀꯅꯥꯅꯣ? ꯅꯆꯟꯅꯨꯄꯤꯔꯣ ꯃꯥꯅ?" "ꯏꯆꯟ ꯍꯥꯏꯒꯗ꯭ꯔꯥ? ꯌꯨꯝꯗ ꯊꯨꯅ ꯍꯜꯍꯧꯔꯣ꯫ ꯃꯣꯏꯁꯤꯡꯁꯦ ꯐꯠꯇꯕ ꯃꯤ ꯑꯣꯏꯔꯝꯃꯗꯤ ꯀꯔꯟ ꯇꯥꯕꯤ ꯂꯩꯔꯅꯤ꯫ ꯑꯩꯁꯨ ꯌꯨꯝꯗ ꯀꯥꯔꯒꯦ꯫" "ꯀꯤꯌꯦ ꯈꯝꯇꯣꯟ, ꯅꯪ ꯆꯠꯈꯤꯅꯨ꯫" "ꯏꯆꯦ ꯆꯠꯈꯤꯕꯒꯤ ꯄꯨꯛꯅꯤꯡꯒ ꯈꯔ ꯅꯨꯡꯁꯤꯕꯒ꯫" ꯅꯨꯄꯥꯁꯤꯡꯗꯨꯅ, "ꯃꯁꯤꯒꯤ ꯅꯨꯄꯤꯁꯦ ꯁꯣꯏꯗꯅ ꯍꯥꯟꯅꯒꯤ ꯅꯨꯄꯤ ꯃꯁꯛ ꯃꯇꯧ ꯐꯖꯕꯤꯗꯨꯒꯤ ꯃꯅꯥꯎꯅꯨꯄꯤ ꯁꯣꯏꯗꯅ ꯑꯣꯏꯔꯝꯒꯅꯤ꯫ ꯀꯔꯤ ꯃꯤꯡ ꯀꯧꯒꯦ, ꯁꯛꯍꯦꯟꯕꯤ ꯏꯆꯟꯕꯣ? ꯍꯥꯟꯅꯁꯨ ꯑꯃꯨꯛꯇ ꯎꯗꯦ꯫ ꯃꯣꯏ ꯑꯅꯤꯒꯤꯁꯤ ꯅꯨꯡꯁꯤꯅꯔꯤ ꯖꯥꯠꯂꯣ? ꯍꯟꯅ ꯌꯦꯡꯗꯦꯅꯦ꯫" ꯅꯨꯄꯥ ꯑꯃꯅ, "ꯅꯣꯏ ꯑꯅꯤꯒꯤꯁꯤꯕꯨ?" ꯇꯈꯦꯜꯂꯩꯅ, "ꯏꯕꯨꯡꯁꯤꯡ, ꯑꯩꯈꯣꯏ ꯑꯅꯤꯁꯦ ꯂꯨꯍꯣꯡꯗꯧꯒꯤ ꯉꯥꯏꯗꯨꯅ ꯂꯩꯔꯕꯅꯦ꯫ ꯑꯗꯨꯒꯤ ꯄꯥꯎ ꯈꯔ ꯇꯝꯅꯔꯝꯕ ꯏꯕꯨꯡꯍꯣꯏ ꯂꯥꯛꯇꯅ ꯋꯥꯔꯤꯒ ꯁꯥꯕ ꯌꯥꯗ꯭ꯔꯦ꯫" "ꯍꯥ? ꯑꯩ ꯏꯁꯥ ꯈꯪꯗ꯭ꯔꯦꯍꯦ ꯅꯪꯒꯤ ꯋꯥꯗꯣ꯫" "ꯃꯥꯒꯤꯁꯦ ꯑꯩꯈꯣꯏꯗ ꯇꯥꯜꯂꯤꯔꯣ? ꯏꯆꯟ, ꯏꯆꯟꯒꯤ ꯋꯥꯁꯦ ꯑꯩꯈꯣꯏ ꯆꯠꯈ꯭ꯔꯣꯅ ꯇꯥꯜꯂꯤꯕꯅꯤꯅꯦ꯫" "ꯏꯕꯨꯡꯍꯣꯏꯁꯦ ꯋꯥ ꯑꯃꯨꯛꯇꯪ ꯍꯥꯏꯕꯗ ꯒ꯭ꯌꯥꯟ ꯌꯥꯝ ꯊꯨꯅ ꯇꯥꯏꯌꯦ꯫" ꯈꯝꯇꯣꯟꯅ, "ꯅꯪ ꯋꯥ ꯌꯥꯝꯅ ꯉꯥꯡꯅꯨꯍꯦ꯫" ꯅꯨꯄꯥꯁꯤꯡꯗꯨꯅ, "ꯃꯥꯏꯁꯦ ꯃꯤ ꯎꯁꯤꯠꯇ꯭ꯔꯤꯅꯤꯅꯦ꯫ ꯑꯗꯨꯗꯤ ꯑꯩꯈꯣꯏꯅ ꯁꯨꯛꯆꯠ ꯆꯠꯇ꯭ꯔꯗꯤ ꯀꯃꯥꯏ ꯇꯧꯕ? ꯃꯤꯒꯁꯨ ꯎꯁꯤꯠꯇ꯭ꯔꯤꯌꯦ꯫ ꯍꯧꯖꯤꯛ ꯅꯪꯒꯤ ꯅꯨꯄꯥꯁꯤ ꯐꯨꯔꯒ ꯅꯪ ꯐꯥꯎꯕ꯭ꯔꯣ?" ꯅꯨꯄꯥ ꯑꯃꯅ, "ꯃꯔꯨꯞ, ꯑꯩꯈꯣꯏꯒꯤ ꯋꯥꯁꯤ ꯀꯟꯃꯜꯂꯤꯍꯦ꯫ ꯃꯤꯒꯤ ꯅꯨꯡꯁꯤꯅꯕꯁꯦ ꯊꯨꯒꯥꯏꯒꯨꯝꯁꯤ, ꯍꯜꯂꯁꯤ ꯂꯥꯛꯑꯣ꯫" ꯑꯇꯩ ꯅꯨꯄꯥꯁꯤꯡꯗꯨꯅ, "ꯅꯨꯄꯤꯁꯦ ꯃꯤ ꯎꯁꯤꯠꯇꯦꯅꯦ꯫ ꯑꯗꯨꯒꯤ ꯃꯊꯛꯇ ꯅꯨꯄꯥꯁꯤꯒ ꯅꯨꯄꯤꯁꯤꯒ ꯆꯥꯟꯅꯔꯤꯕꯣ? ꯅꯨꯄꯥꯁꯤꯅ ꯃꯌꯥꯡ ꯏꯀꯪ ꯏꯀꯪꯈꯩ, ꯃꯐꯤ ꯃꯔꯣꯜꯁꯤꯒ, ꯑꯗꯨꯒ ꯅꯨꯄꯤꯁꯤꯒꯤ ꯈꯨꯐꯖꯁꯤꯒ ꯌꯦꯡꯉꯨꯅꯦ ꯑꯝꯇ꯫ ꯅꯨꯄꯤꯁꯦ ꯄꯥꯝꯃꯨꯗ꯭ꯔꯥ ꯍꯥꯏꯕꯅꯤꯗ꯫ ꯑꯩꯈꯣꯏꯗ ꯂꯩꯖꯔꯗꯤ ꯅꯨꯄꯤꯁꯦ ꯐꯩꯗꯅ꯫" ꯇꯈꯦꯜꯂꯩꯅ, "ꯏꯕꯨꯡ, ꯅꯆꯟꯗ ꯁꯥꯎꯕꯤꯒꯅꯨ꯫ ꯏꯕꯥꯅꯤ ꯈꯔ ꯂꯨꯕ ꯋꯥꯔꯤ ꯑꯃ ꯁꯥꯟꯅꯔꯝꯕꯅꯦ꯫ ꯅꯠꯇ꯭ꯔꯗꯤ, ꯑꯗꯨꯒꯤ ꯁꯨꯝ ꯍꯥꯏꯈꯤꯕꯅꯦ꯫" "ꯍꯜꯂꯁꯤ ꯂꯥꯛꯑꯣꯃꯦ, ꯂꯨꯍꯣꯡꯒꯗꯧꯔꯦ ꯍꯥꯏꯕꯅꯤꯅ ꯅꯨꯡꯉꯥꯏꯇꯦ ꯋꯥꯅꯦ꯫" "ꯉꯥꯏꯈꯣꯍꯦ, ꯉꯥꯛꯇ ꯂꯩꯈꯣ꯫ ꯅꯣꯏ ꯑꯅꯤꯒꯤ ꯋꯥꯔꯤꯗꯣ ꯀꯌꯥꯝ ꯂꯨ ꯋꯥꯔꯤꯅꯣ? ꯑꯩꯈꯣꯏꯁꯨ ꯇꯥꯒꯦ ꯀꯩꯅꯣ꯫ ꯃꯔꯨꯞ, ꯁꯥꯎ ꯌꯥꯗꯦꯀꯣ꯫ ꯅꯪꯒꯤ ꯅꯨꯄꯤꯁꯦ ꯃꯁꯛ ꯈꯨꯐꯖ ꯑꯃ ꯆꯥꯗꯦ꯫ ꯑꯩꯈꯣꯏ ꯉꯥꯛꯇ ꯌꯦꯡꯈꯤꯒꯦ꯫ ꯅꯪꯒꯤ ꯑꯣꯏꯔꯁꯨ꯫" ꯈꯝꯇꯣꯟꯅ, "ꯃꯣꯏꯁꯦ ꯃꯤ ꯌꯥꯝꯅ ꯎꯁꯤꯠꯇꯦꯅꯦ꯫ ꯅꯣꯏꯕꯨ ꯅꯆꯟ ꯅꯆꯦꯒ ꯂꯩꯇꯕ꯭ꯔꯣ? ꯋꯥꯈꯜꯗꯣ ꯑꯗꯨꯛ ꯌꯥꯝ ꯇꯥꯗ꯭ꯔꯤꯗꯨꯕꯣ?" "ꯈꯝꯕꯜꯂꯤꯕ ꯀꯥꯏꯗꯨꯅꯤꯅꯦ ꯃꯥꯏꯁꯤꯁꯨ꯫ ꯏꯆꯦꯗꯣ ꯂꯩꯖꯔꯝꯃꯗꯤ ꯃꯣꯏ ꯈꯪꯒꯗꯕꯅꯤ ꯃꯣꯏ꯫" "ꯁꯤꯗꯤ ꯌꯥꯔꯣꯏ, ꯃꯣꯏꯁꯦ ꯇꯥꯟꯗ꯭ꯔꯗꯤ ꯌꯥꯔꯣꯏ꯫" ꯅꯨꯄꯥꯁꯤꯡꯗꯨꯅ, "ꯀꯩꯅꯣ, ꯀꯩꯅꯣ, ꯀꯩꯅꯣ? ꯀꯥꯏꯗꯒꯤ ꯑꯀꯟꯕ ꯅꯨꯡꯁꯤꯠꯅꯣ? ꯍꯤꯁꯦ ꯀꯣꯏꯂꯩ ꯂꯩꯔꯦꯅꯦ꯫ ꯑꯦ, ꯀꯔꯣꯝꯗꯅꯣ ꯑꯩꯈꯣꯏꯕꯨ ꯅꯨꯡꯁꯤꯠꯁꯤꯅ ꯄꯨꯔꯤꯕꯁꯤꯕꯨ? ꯑꯦ, ꯂꯨꯞꯄꯦ, ꯂꯨꯞꯄꯦ, ꯂꯨꯞꯄꯦ!" ꯈꯝꯇꯣꯟꯅ, "ꯍꯧꯖꯤꯛꯀꯤ ꯅꯨꯄꯥꯁꯤꯡꯗꯣ ꯀꯥꯏ ꯇꯥꯅ ꯍꯨꯝꯈ꯭ꯔꯒꯦ? ꯑꯝꯇꯕꯨ ꯎꯈꯤꯗ꯭ꯔꯦ꯫ ꯏꯆꯟ, ꯅꯪꯕꯨ ꯌꯨꯝꯗ ꯍꯟꯕ ꯀꯤꯕ꯭ꯔꯣ? ꯊꯤꯟꯕꯤꯒꯦꯁꯨ ꯑꯩꯒꯤꯗꯤ ꯍꯤ ꯂꯩꯖꯗꯦꯗꯣ꯫ ꯏꯆꯦꯗꯨꯅ ꯑꯩꯉꯣꯟꯗ ꯍꯣꯏ ꯃꯥꯏꯁꯨ ꯍꯥꯏꯔꯝꯗꯅ ꯆꯠꯈ꯭ꯔꯤꯗꯨꯕꯨ ꯑꯩꯁꯦ ꯂꯥꯏꯔꯩ ꯅꯪꯉꯤ ꯀꯥꯏꯅ ꯂꯩꯖꯗꯦ ꯍꯥꯏꯅ ꯍꯩꯅꯗꯕꯒꯤ ꯇꯨꯃꯤꯟꯅ ꯆꯠꯈ꯭ꯔꯤꯕ ꯖꯥꯠꯂꯁꯨ ꯈꯪꯗꯦ ꯇꯧꯔꯤꯁꯦ꯫" ꯈꯝꯇꯣꯟꯁꯦ ꯀꯞꯄꯤ ꯃꯥꯜꯂꯦꯅꯦ꯫ ꯃꯥꯅ ꯑꯩꯉꯣꯟꯗ ꯋꯥꯔꯧꯔ ꯃꯥꯜꯂꯦ꯫ ꯑꯩꯅꯗꯤ ꯆꯥꯡꯌꯦꯡ ꯑꯃ ꯇꯧꯒꯦ ꯇꯧꯔꯒ ꯑꯍꯥꯟꯕ ꯆꯥꯡꯌꯦꯡꯁꯦ ꯃꯥꯅ ꯃꯥꯏ ꯄꯥꯛꯈꯤ ꯇꯧꯔꯦꯅꯦ꯫ ꯆꯌꯣꯜ ꯑꯃꯃꯨꯛꯇꯤ ꯌꯦꯡꯈꯤꯒꯦ꯫ ꯈꯝꯇꯣꯟ, ꯏꯆꯦꯗꯨꯒꯤ ꯂꯩꯐꯝꯗꯣ ꯑꯩ ꯍꯪꯕꯤꯔꯛꯀꯦ꯫ ꯑꯗꯣ ꯏꯆꯦꯒꯤ ꯂꯩꯐꯝ ꯈꯪꯗ꯭ꯔꯤ ꯐꯥꯎꯕꯗꯤ ꯑꯩꯒ ꯑꯗꯨꯝ ꯄꯨꯟꯁꯦꯕ ꯀꯣ꯫ ꯑꯩꯗꯤ ꯅꯧꯅ ꯂꯥꯛꯄꯅꯤꯅ ꯌꯥꯝ ꯀꯤꯌꯦ꯫ ꯏꯆꯦꯒꯤ ꯂꯩꯐꯝꯗꯣ ꯐꯪꯅꯕ ꯊꯤꯕꯤꯔꯛꯎꯀꯣ ꯑꯗꯨꯗꯤ꯫ ꯍꯣꯏ, ꯑꯩ ꯐꯪꯅꯕ ꯊꯤꯔꯛꯀꯦ꯫ ꯑꯗꯨꯗꯤ ꯂꯥꯛꯑꯣ, ꯊꯔꯣ ꯊꯝꯕꯥꯜ ꯍꯦꯛꯑꯁꯤ꯫ ꯑꯁꯨꯝꯅ ꯇꯈꯦꯜꯂꯩꯒ ꯈꯝꯇꯣꯟꯒ ꯆꯌꯣꯜ ꯑꯃꯃꯨꯛ ꯄꯨꯜꯂꯝꯃꯤ꯫ ꯈꯝꯇꯣꯟꯗꯤ ꯏꯆꯦ ꯇꯈꯦꯜꯂꯩ ꯍꯥꯏꯗꯨꯅ ꯃꯥꯒꯤ ꯋꯥꯔꯤ ꯇꯃꯛ ꯁꯥꯗꯨꯅ ꯑꯗꯨꯃꯛ ꯂꯩꯔꯝꯃꯤ꯫ ꯇꯈꯦꯜꯂꯩꯗꯤ ꯈꯝꯇꯣꯟꯅ ꯇꯈꯦꯜꯂꯩꯕꯨ ꯅꯨꯡꯁꯤꯖꯕ ꯃꯥꯒꯤꯗ ꯁꯥꯕ ꯋꯥꯔꯤꯗꯨꯗ ꯌꯥꯝꯅ ꯍꯔꯥꯎꯖꯔꯝꯃꯤ, ꯌꯥꯝꯅꯁꯨ ꯅꯨꯡꯁꯤꯔꯝꯃꯤ꯫ ꯆꯌꯣꯜ ꯑꯃꯒꯤ ꯃꯇꯨꯡꯗꯗꯤ ꯇꯈꯦꯜꯂꯩꯅ ꯈꯝꯇꯣꯟꯗ ꯌꯥꯝ ꯁꯥꯎꯕ ꯁꯥꯅ ꯆꯩꯔꯝꯃꯤ꯫ "ꯏꯆꯟ, ꯏꯆꯦ ꯇꯈꯦꯜꯂꯩꯒꯤ ꯂꯩꯐꯝꯗꯣ ꯍꯧꯖꯤꯛ ꯐꯥꯎꯕ ꯈꯪꯗ꯭ꯔꯤꯕ꯭ꯔꯣ? ꯀꯨꯏꯔꯦ ꯏꯆꯦꯗꯨ ꯎꯈꯤꯗꯕ꯫ ꯃꯥ ꯂꯩꯇꯕꯁꯦ ꯊꯋꯥꯏ ꯌꯥꯝ ꯅꯨꯡꯉꯥꯏꯇꯦ꯫ ꯑꯩꯒꯤ ꯆꯥꯡꯌꯦꯡꯁꯦ ꯉꯁꯤ ꯂꯣꯏꯁꯤꯜꯂꯒꯦꯗ꯫" "ꯈꯝꯇꯣꯟ, ꯅꯪꯅ ꯏꯆꯦ ꯁꯛꯊꯤꯕꯤꯗꯨꯗ ꯑꯁꯨꯝ ꯁꯣꯜꯂꯒ ꯂꯩꯔꯤꯁꯤ ꯀꯩꯒꯤꯅꯣ? ꯅꯣꯡꯃꯇꯁꯨ ꯑꯩꯒꯤ ꯃꯔꯝꯗ ꯋꯥꯔꯤ ꯁꯥꯔꯛꯑꯣ ꯍꯥꯏꯕꯅꯤꯗ꯫" "ꯀꯩꯒꯤꯅꯣ ꯅꯪꯅ ꯑꯩꯒꯤ ꯏꯆꯦꯒꯤ ꯋꯥ ꯍꯪꯂꯒ ꯑꯗꯨꯛ ꯌꯥꯝꯅ ꯁꯥꯎꯔꯤꯗꯨꯅ? ꯅꯪꯕꯨ ꯃꯥꯒꯤ ꯂꯩꯐꯝ ꯊꯤꯕꯤꯔꯛꯀꯦꯅ ꯍꯥꯏꯈꯤꯕꯗꯥꯏꯅꯦ?" "ꯑꯗꯨ ꯇꯥꯅꯤꯡꯗ꯭ꯔꯦ, ꯅꯪꯒꯤ ꯏꯆꯦ ꯇꯈꯦꯜꯂꯩꯗꯣ ꯃꯤꯡꯗꯣ ꯇꯥꯃꯟꯗꯅ꯫ ꯑꯩꯅꯗꯤ ꯅꯪꯁꯦ ꯅꯨꯡꯁꯤꯖꯗꯅ ꯅꯪꯒꯤ ꯅꯅꯥꯛꯇꯗ ꯂꯩꯅꯤꯡꯂꯤꯕ, ꯑꯗꯨꯒ ꯅꯪꯅ ꯏꯆꯦ ꯇꯈꯦꯜꯂꯩꯒꯤ ꯋꯥꯔꯤꯗ ꯁꯨꯝ ꯁꯥꯔꯒ ꯂꯩꯔꯤꯗꯨꯕꯨ ꯑꯩꯒꯤ ꯊꯃꯣꯏꯗ ꯀꯔꯤ ꯐꯥꯎꯔꯝꯒꯅꯤ ꯍꯥꯏꯕ ꯅꯪ ꯀꯔꯤꯝꯇ ꯈꯪꯗ꯭ꯔꯕ꯭ꯔꯣ? ꯍꯥ? ꯀꯔꯤꯝꯇ ꯈꯪꯗꯕ꯭ꯔꯕ?" "ꯑꯩꯗꯤ ꯅꯪꯅ ꯑꯩꯒꯤ ꯃꯔꯝꯗ ꯑꯗꯨꯝꯅ ꯈꯜꯂꯝꯒꯅꯤ ꯍꯥꯏꯕꯗꯤ ꯅꯣꯡꯃꯇ ꯈꯜꯂꯨꯗꯦꯍꯦ꯫ ꯑꯩꯗꯤ ꯅꯪꯁꯦ ꯏꯆꯜ ꯑꯃꯒꯨꯝ, ꯃꯔꯨꯞ ꯑꯃꯒꯨꯝꯅ ꯁꯨꯝ ꯈꯟꯕꯩ ꯋꯥꯅꯤ꯫" "ꯑꯗꯨꯗꯤ ꯏꯆꯦ ꯇꯈꯦꯜꯂꯩꯒꯤ ꯃꯔꯝꯗꯗꯤ ꯅꯪꯅ ꯀꯩ ꯈꯜꯂꯤꯕ? ꯅꯪ ꯏꯆꯦ ꯇꯈꯦꯜꯂꯩꯗꯣ ꯄꯥꯝꯃꯤꯔꯥ, ꯅꯨꯡꯁꯤꯔꯤꯔꯥ ꯍꯥꯏꯕꯅꯦ꯫ ꯏꯆꯦ ꯇꯈꯦꯜꯂꯩꯗꯤ ꯏꯆꯦ ꯍꯥꯏꯅ ꯀꯧꯔꯤꯁꯤꯗꯤ ꯑꯩꯅ꯫ ꯅꯨꯡꯁꯤ ꯅꯨꯡꯁꯤꯗꯦꯗꯣ ꯑꯗꯨꯗ ꯍꯥꯏꯔꯣ꯫ ꯅꯨꯡꯁꯤ, ꯌꯥꯝꯅ ꯅꯨꯡꯁꯤ꯫ ꯑꯗꯨꯕꯨ ꯏꯆꯦ ꯍꯥꯏꯕ ꯃꯤꯡꯒꯧꯁꯤꯅ ꯑꯩꯅ ꯃꯥꯕꯨ ꯅꯨꯡꯁꯤ ꯄꯥꯝꯃꯤ ꯍꯥꯏꯕ ꯉꯝꯗꯦ꯫ ꯍꯥꯏꯔꯨꯔꯒ ꯍꯔꯥꯎ ꯅꯨꯡꯉꯥꯏꯅ ꯄꯨꯜꯂꯝꯕꯗꯣ ꯑꯃꯨꯛ ꯍꯟꯅ ꯐꯪꯂꯔꯣꯏꯗ꯭ꯔꯥ ꯍꯥꯏꯅ꯫ ꯑꯗꯣ ꯇꯈꯦꯜꯂꯩꯗꯣ ꯉꯁꯤꯗꯒꯤ ꯀꯥꯎꯔꯣ꯫ ꯃꯉꯣꯟꯗꯒꯤ ꯍꯦꯟꯅ ꯃꯁꯛ ꯐꯖꯕꯤ, ꯆꯍꯤ ꯅꯧꯕꯤ, ꯑꯩꯒꯤ ꯋꯥꯈꯜꯇꯃꯛ ꯈꯟꯕꯤꯔꯣ꯫ ꯑꯩꯒꯤ ꯋꯥꯔꯤꯇꯃꯛ ꯁꯥꯕꯤꯔꯣ꯫ ꯑꯩ ꯅꯠꯇꯅ ꯑꯇꯣꯞꯄ ꯀꯅꯥ ꯑꯃꯒꯤ ꯈꯜꯂꯅꯨꯀꯣ꯫ ꯑꯩꯅ ꯏꯆꯦ ꯅꯨꯡꯁꯤꯕꯗꯤ ꯃꯁꯛ ꯊꯤꯕ ꯐꯖꯕꯗ ꯅꯠꯇꯦ꯫ ꯏꯆꯦꯒꯤ ꯁꯦꯡꯂꯕ ꯊꯝꯃꯣꯏ, ꯐꯖꯔꯕ ꯋꯥꯈꯜ ꯑꯗꯨꯕꯨ ꯑꯩꯅ ꯅꯨꯡꯁꯤꯖꯕꯅꯤ꯫ ꯑꯣ, ꯅꯪꯅ ꯍꯥꯏꯔꯤꯁꯤꯅꯗꯤ ꯑꯩꯗꯤ ꯊꯃꯣꯏ ꯁꯦꯡꯗꯦ, ꯋꯥꯈꯜ ꯐꯠꯇꯦ ꯍꯥꯏꯔꯤꯔꯣ? ꯅꯠꯇꯦꯗ, ꯅꯪꯁꯨ ꯌꯥꯝꯅ ꯐꯩ꯫ ꯑꯗꯣ ꯏꯆꯦꯅ ꯍꯦꯜꯂꯦ꯫ ꯃꯁꯛ ꯊꯤꯕꯤ ꯅꯨꯄꯤꯗꯨꯅ ꯍꯦꯜꯂꯦꯕ, ꯁꯛ ꯊꯤꯕꯤꯗꯣ꯫ ꯏꯕꯥꯅꯤ ꯉꯁꯤꯗꯒꯤ ꯄꯨꯜꯂꯔꯣꯏꯁꯦ, ꯑꯩ ꯆꯠꯂꯦ꯫ ꯁꯥꯎꯔꯒ ꯆꯠꯈ꯭ꯔꯦꯅꯦ꯫ ꯑꯩꯗꯤ ꯃꯥꯒꯤ ꯃꯇꯧꯁꯦ ꯅꯨꯡꯁꯤꯕꯅ ꯂꯣꯏꯔꯦꯗ꯫ ꯈꯝꯇꯣꯟ, ꯈꯝꯇꯣꯟ, ꯑꯃꯨꯛꯇ ꯌꯦꯡꯂꯝꯃꯨꯗ, ꯁꯥꯎꯈꯤꯅꯨ ꯅꯪꯕꯣ꯫ ꯑꯩꯅ ꯈꯔ ꯂꯥꯏꯔꯕꯁꯤꯗ ꯃꯤ ꯌꯥꯝ ꯎꯁꯤꯠꯇꯕ ꯑꯃ ꯌꯥꯎꯔꯤ꯫ ꯑꯩꯒꯤ ꯆꯥꯡꯌꯦꯡꯁꯦ ꯃꯥꯏꯗꯤ ꯄꯥꯛꯑꯦꯍꯦ꯫ ꯑꯗꯨ ꯑꯣꯏꯔꯗꯤ ꯍꯌꯦꯡꯁꯦ ꯑꯩꯒꯤ ꯑꯁꯦꯡꯕ ꯋꯥꯔꯤ ꯄꯨꯝꯕ ꯈꯝꯇꯣꯟꯗ ꯈꯪꯍꯜꯂꯒꯦ꯫ ꯑꯗꯨꯒ ꯈꯝꯇꯣꯟꯁꯦ ꯑꯩꯒꯤ ꯑꯣꯏꯗꯨꯅ ꯂꯣꯛꯇꯥꯛ ꯄꯥꯠꯀꯤ ꯏꯌꯥꯏꯊꯛꯇ ꯐꯖꯔꯕ ꯌꯨꯝ ꯁꯥꯗꯨꯅ ꯄꯨꯟꯁꯤ ꯆꯨꯞꯄ ꯂꯩꯃꯤꯟꯅꯔꯒꯦ꯫ ꯑꯌꯨꯛ ꯐꯥꯎꯕꯗꯤ ꯉꯥꯏꯔꯒꯦ꯫ ꯈꯝꯇꯣꯟ ꯐꯃꯨꯡꯗ ꯂꯣꯡꯅ ꯍꯤꯞꯇꯨꯅ ꯂꯩꯔꯤ꯫ ꯃꯃꯥꯒ ꯃꯄꯥꯒꯅ ꯍꯪꯂꯕꯁꯨ ꯀꯔꯤꯃꯠꯇ ꯈꯨꯝꯗꯦ꯫ ꯑꯁꯨꯝꯅ ꯅꯣꯡ ꯅꯤꯅꯤ ꯁꯨꯖꯤꯜꯂꯛꯂꯦ, ꯈꯝꯇꯣꯟꯒꯤ ꯆꯦꯡ ꯆꯥꯛ ꯂꯣꯏꯁꯤꯜꯂꯛꯂꯦ꯫ ꯇꯈꯦꯜꯂꯩꯁꯨ ꯍꯤ ꯇꯣꯡꯗꯨꯅ ꯑꯌꯨꯛ ꯈꯨꯗꯤꯡꯒꯤ ꯈꯝꯇꯣꯟ ꯂꯥꯛꯄ ꯉꯥꯏꯔꯝꯃꯤ꯫ ꯃꯌꯨꯝꯗ ꯆꯪꯂꯨꯕꯗꯤ ꯉꯝꯗ ꯈꯝꯇꯣꯟꯒꯤ ꯈꯟꯕꯗ ꯊꯋꯥꯏꯗꯤ ꯋꯥꯖꯅ꯫ ꯃꯃꯥꯅ, "ꯈꯝꯇꯣꯟ, ꯅꯪꯕꯨ ꯀꯩꯗꯧꯔꯒꯦ? ꯏꯆꯥꯅ ꯑꯗꯨꯝꯅ ꯌꯨꯝꯗꯒꯤ ꯃꯄꯥꯟ ꯊꯣꯛꯇꯅ ꯂꯩꯔꯕꯗꯤ ꯏꯃꯨꯡꯁꯤꯗꯤ ꯀꯔꯝ ꯇꯧꯅꯤ? ꯅꯄꯥꯒ ꯑꯩꯒꯅ ꯂꯣꯛꯇꯥꯛꯇ ꯀꯨꯝꯗꯨꯅ ꯑꯔꯩ ꯂꯩꯇ ꯊꯤꯕ ꯉꯝꯕꯁꯨ ꯅꯠꯇꯦ꯫" "ꯃꯃꯥ, ꯏꯆꯥ ꯈꯝꯇꯣꯟꯗꯣ ꯋꯥꯕꯨꯗꯤ ꯌꯥꯝꯅ ꯋꯥꯖꯔꯕꯅꯤꯗ꯫ ꯃꯇꯝ ꯈꯔ ꯄꯣꯊꯥꯖꯁꯅꯨ꯫ ꯉꯁꯤꯗꯤ ꯑꯩ ꯑꯣꯏꯅ ꯂꯣꯛꯇꯥꯛꯇ ꯀꯨꯝꯂꯨꯔꯒꯦ꯫ ꯑꯩꯁꯨ ꯌꯥꯝꯅ ꯀꯜꯂꯤꯗ꯫" "ꯕꯥꯕꯥ, ꯌꯨꯝꯗ ꯑꯗꯨꯝ ꯂꯩꯔꯝꯃꯨ, ꯑꯩ ꯆꯠꯂꯨꯔꯒꯦ꯫ ꯉꯁꯤꯒꯤ ꯆꯥꯛ ꯊꯣꯡꯅꯕ ꯆꯦꯡꯗꯤ ꯂꯩꯔꯤꯕ꯭ꯔꯥ, ꯏꯃꯥ?" "ꯂꯩꯔꯤꯅꯦ, ꯂꯩꯔꯤꯅꯦ꯫ ꯏꯆꯥꯕꯨ ꯏꯁꯥ ꯈꯔ ꯅꯨꯡꯉꯥꯏꯔꯕ꯭ꯔꯣ?" ꯃꯄꯥꯅ, "ꯏꯕꯨꯡꯉꯣ, ꯅꯁꯥꯗ ꯅꯨꯡꯉꯥꯏꯇ꯭ꯔꯕꯗꯤ ꯄꯣꯊꯥꯎ꯫ ꯏꯄꯥ ꯂꯩꯔꯤꯕꯁꯤꯗꯤ꯫" "ꯏꯃꯥ, ꯕꯥꯕꯥ, ꯑꯩ ꯀꯩꯁꯨ ꯇꯧꯗ꯭ꯔꯦ꯫ ꯏꯃꯥ, ꯆꯥꯛꯇꯣ ꯑꯩ ꯍꯜꯂꯒ ꯊꯣꯡꯉꯒꯦ꯫ ꯑꯩ ꯍꯥꯟꯅ ꯑꯝꯇ ꯆꯠꯂꯨꯈꯤꯒꯦ꯫" "ꯑꯗꯣ ꯏꯕꯨꯡꯉꯣ, ꯌꯥꯝꯅꯗꯤ ꯉꯜꯂꯤꯅꯦ꯫ ꯅꯨꯃꯤꯠ ꯈꯔ ꯊꯣꯛꯂꯛꯂꯒ ꯑꯣꯏꯅ ꯆꯠꯂꯣꯗꯅ꯫ ꯏꯪꯁꯨ ꯌꯥꯝꯅ ꯏꯪꯉꯤ꯫ ꯅꯠꯇꯦ, ꯅꯪꯕꯨ ꯅꯨꯄꯤ ꯃꯆꯥꯗꯨꯒ ꯍꯤꯗ ꯍꯦꯛꯃꯤꯟꯅꯒꯗꯧꯔꯤꯕ ꯅꯠꯇ꯭ꯔꯣ?" "ꯍꯦꯛꯃꯤꯟꯅꯗꯣꯏꯅꯦ꯫ ꯑꯗꯣ ꯏꯃꯥ, ꯉꯜꯂꯤꯉꯩꯗ ꯍꯦꯛꯂꯒ ꯌꯣꯜꯍꯧꯕꯁꯤꯅ ꯃꯤꯅ ꯍꯦꯟꯅ ꯄꯥꯝꯃꯦ꯫ ꯑꯩ ꯆꯠꯂꯦꯀꯣ ꯏꯃꯥ, ꯕꯥꯕꯥ꯫" ꯑꯩꯅꯗꯤ ꯏꯃꯥꯒ ꯄꯥꯕꯒꯗ ꯑꯣꯏꯗꯕ ꯍꯥꯏꯔꯝꯂꯦ꯫ ꯍꯣꯔꯦꯟꯗꯤ ꯀꯝꯗꯧꯗꯣꯏꯅꯣ? ꯇꯈꯦꯜꯂꯩꯅ, "ꯉꯁꯤꯁꯨ ꯈꯝꯇꯣꯟꯗꯨꯕꯨ ꯂꯥꯛꯂꯔꯣꯏꯗꯕ ꯖꯥꯠꯂꯥ? ꯉꯁꯤꯒ ꯂꯥꯛꯇ꯭ꯔꯗꯤ ꯃꯌꯨꯝꯗ ꯍꯦꯛꯇ ꯆꯠꯂꯨꯔꯒꯦ꯫ ꯑꯦ, ꯂꯥꯛꯑꯦꯍꯦ, ꯈꯝꯇꯣꯟ ꯂꯥꯛꯑꯦ꯫ ꯉꯥꯏꯍꯥꯛꯇ ꯇꯨꯃꯤꯟꯅꯕꯨ ꯌꯦꯡꯒꯦꯗ꯫ ꯍꯦ ꯂꯣꯛꯇꯥꯛ ꯏꯃꯥ, ꯅꯆꯥꯕꯨ ꯏꯪꯍꯟꯕꯤꯒꯅꯨꯀꯣ꯫ ꯏꯁ, ꯏꯪꯉꯦ ꯁꯤꯗꯤ꯫ ꯑꯦ, ꯏꯪꯈ꯭ꯔꯕ ꯑꯌꯨꯛꯀꯤ ꯏꯁꯤꯡꯁꯤꯗ ꯀꯨꯝꯊꯈ꯭ꯔꯦ꯫ ꯁꯤꯗꯤ ꯌꯥꯔꯣꯏ, ꯁꯣꯏꯗꯅ ꯑꯃꯨꯛ ꯂꯨꯞꯈꯤꯕ ꯇꯥꯔꯦ꯫" ꯍꯥꯏꯕꯒ ꯇꯧꯕꯒ ꯈꯝꯇꯣꯟ ꯏꯪꯃꯟꯕꯅ ꯊꯛ ꯊꯛ ꯆꯤꯡꯁꯤꯟꯗꯨꯅ ꯂꯨꯞꯂꯝꯃꯦ꯫ ꯇꯈꯦꯜꯂꯩꯅ ꯈꯝꯇꯣꯟꯗꯨ ꯏꯁꯤꯡ ꯃꯅꯨꯡꯗꯒꯤ ꯂꯧꯈꯠꯇꯨꯅ ꯍꯤꯗ ꯍꯥꯞꯇꯨꯅ ꯒ꯭ꯌꯥꯟ ꯇꯥꯍꯜꯂꯝꯃꯤ꯫ ꯈꯝꯇꯣꯟꯅ ꯒ꯭ꯌꯥꯟ ꯇꯥꯔꯛꯄꯗ ꯇꯈꯦꯜꯂꯩꯒꯤ ꯑꯁꯦꯡꯕ ꯁꯛꯇꯝꯗ ꯂꯩꯔꯝꯃꯤ꯫ ꯈꯝꯇꯣꯟ ꯏꯉꯛ ꯉꯛꯅ, "ꯁꯣꯝꯅ ꯀꯅꯥꯅꯣ? ꯀꯔꯤꯅꯣ ꯑꯩꯒꯤ ꯄꯨꯟꯁꯤꯗ ꯉꯁꯤ ꯇꯧꯔꯤꯕꯁꯤꯕꯣ? ꯑꯃꯨꯛꯅ ꯏꯆꯦꯅ ꯀꯟꯕ, ꯑꯃꯨꯛꯅ ꯅꯨꯄꯤ ꯑꯃꯅ, ꯉꯁꯤꯅ ꯅꯨꯄꯤ ꯑꯃꯃꯨꯛ꯫ ꯑꯗꯨꯒ ꯍꯤꯁꯤꯗꯤ ꯆꯞ ꯂꯣꯏꯅ ꯃꯥꯟꯅꯕ꯫ ꯅꯠꯇ꯭ꯔꯒ ꯑꯩꯁꯤꯕꯨ ꯂꯣꯛꯇꯥꯛ ꯂꯥꯏꯔꯦꯝꯕꯤꯒ ꯑꯣꯛꯅꯔꯕ ꯖꯥꯠꯂꯣ? ꯀꯩꯗꯧꯔꯦ ꯈꯝꯇꯣꯟ, ꯅꯊꯟꯇ ꯃꯨꯔꯨꯝ ꯃꯨꯔꯨꯝ ꯁꯣꯜꯂꯤꯕꯗꯤ?" "ꯁꯣꯝ ꯑꯩꯒꯤ ꯃꯤꯡ ꯀꯃꯥꯏ ꯈꯪꯉꯤꯅꯣ? ꯑꯣ, ꯑꯩ ꯚꯥꯞ ꯇꯥꯔꯦ꯫ ꯍꯤꯁꯦ ꯁꯣꯝꯗ ꯑꯃꯨꯛ ꯌꯣꯜꯂꯝꯂꯒ ꯃꯥꯁꯨ ꯑꯃꯨꯛ ꯆꯠꯈ꯭ꯔꯕ ꯑꯣꯏꯔꯦ꯫ ꯑꯗꯨ ꯑꯣꯏꯔꯗꯤ ꯏꯆꯟꯗꯨꯅ ꯑꯩꯉꯣꯟꯗ ꯁꯣꯏꯗꯅ ꯋꯥꯔꯧꯔꯝꯃꯅꯤꯀꯣ꯫ ꯑꯗꯨꯒꯤ ꯃꯐꯝ ꯑꯁꯤ ꯊꯥꯗꯣꯛꯇꯨꯅ ꯆꯠꯈꯤꯕ꯫ ꯂꯥꯏꯔꯕ, ꯅꯣꯡꯃꯒꯤ ꯆꯔꯥ ꯇꯥꯜꯂꯒ ꯆꯥꯔꯤꯕ ꯅꯨꯄꯥ ꯑꯃꯒꯨꯝꯅ ꯃꯁꯥ ꯃꯎ ꯐꯕ ꯀꯟꯕꯁꯨ ꯅꯠꯇꯕ꯫ ꯑꯗꯨꯒ ꯑꯩꯉꯣꯟꯗ ꯊꯣꯛꯂꯤꯕ ꯊꯧꯗꯣꯛꯁꯤꯡꯁꯤꯅ ꯀꯔꯤꯅꯣ?" "ꯋꯥꯈꯜ ꯌꯥꯝꯅ ꯈꯟꯖꯤꯜꯂꯅꯨ, ꯈꯝꯇꯣꯟ꯫ ꯁꯦ, ꯃꯕꯨꯛ ꯐꯕ, ꯊꯃꯣꯏ ꯁꯦꯡꯕꯗꯨꯅ ꯃꯤꯅ ꯅꯨꯡꯁꯤꯔꯤꯅꯤ꯫ ꯃꯤꯅ ꯅꯨꯡꯁꯤꯕꯁꯦ ꯂꯥꯏꯔꯕ ꯑꯣꯏꯔꯨꯕꯅ ꯑꯩꯗꯤ ꯌꯥꯝꯅ ꯋꯥꯏ꯫ ꯉꯁꯤꯁꯨ ꯑꯃꯨꯛ ꯁꯣꯝꯒꯤ ꯂꯃꯟ ꯑꯃꯨꯛ ꯇꯣꯟꯁꯤꯟꯖꯔꯦ꯫ ꯁꯣꯝꯒꯤ ꯂꯃꯟꯁꯦ ꯀꯔꯤꯅ ꯑꯃꯨꯛ ꯁꯤꯡꯒꯅꯤ ꯍꯥꯏꯕꯁꯨ ꯑꯩ ꯈꯪꯖꯗꯦ꯫ ꯁꯤꯅ ꯍꯦꯟꯅ ꯑꯃꯨꯛꯀ ꯋꯥꯍꯜꯂꯦ꯫ ꯑꯩꯒꯤ ꯂꯃꯟꯗꯤ ꯈꯝꯇꯣꯟꯅ ꯂꯥꯏꯅ ꯁꯤꯡꯕ ꯉꯝꯅꯤ꯫ ꯃꯇꯧ ꯀꯔꯝꯅꯅꯣ? ꯑꯃꯨꯛꯇ ꯍꯥꯏꯕꯤꯌꯨ꯫ ꯃꯥꯡꯗ ꯎꯔꯤꯕ ꯊꯔꯣ ꯊꯝꯕꯥꯜꯁꯤꯡꯁꯦ ꯍꯦꯛꯃꯤꯟꯅꯗꯨꯅ ꯀꯩꯊꯦꯜꯗ ꯄꯨꯗꯨꯅ ꯌꯣꯟꯃꯤꯟꯅꯔꯨꯁꯦ꯫ ꯑꯗꯨꯒ ꯑꯩ ꯋꯥꯔꯤ ꯑꯃ ꯅꯪꯉꯣꯟꯗ ꯂꯤꯖꯒꯦ꯫ ꯋꯥꯔꯤꯁꯤꯡꯗꯣ ꯃꯨꯟꯅ ꯇꯥꯕꯤꯌꯨ꯫ ꯑꯗꯨ ꯑꯣꯏꯔꯗꯤ ꯑꯩꯒꯤ ꯂꯃꯟꯗꯣ ꯀꯣꯛꯅꯔꯗꯕꯅꯤ꯫ ꯀꯔꯤ ꯀꯔꯝꯕ ꯋꯥꯔꯤꯅꯣ? ꯍꯣꯏ, ꯑꯩ ꯁꯣꯝꯅ ꯍꯥꯏꯕꯗꯣ ꯌꯥꯔꯒꯦ꯫ ꯑꯗꯨꯗꯤ ꯂꯥꯛꯑꯣ, ꯊꯔꯣ ꯊꯝꯕꯥꯜꯁꯤꯡꯁꯦ ꯍꯥꯟꯅ ꯍꯦꯛꯂꯨꯔꯁꯦ꯫ ꯈꯝꯇꯣꯟꯒ ꯇꯈꯦꯜꯂꯩꯒꯗꯨ ꯍꯤꯗ ꯇꯣꯡꯗꯨꯅ ꯊꯔꯣ ꯊꯝꯕꯥꯜꯁꯤꯡꯗꯨ ꯍꯦꯛꯃꯤꯟꯅꯩ, ꯑꯗꯨꯒ ꯑꯃꯨꯛ ꯀꯩꯊꯦꯜꯗ ꯄꯨꯗꯨꯅ ꯌꯣꯟꯃꯤꯟꯅꯩ꯫ ꯌꯣꯟꯕ ꯂꯣꯏꯗꯨꯅ ꯍꯜꯂꯛꯄꯗ ꯇꯈꯦꯜꯂꯩꯅ ꯃꯥ ꯀꯅꯥꯅꯣ ꯍꯥꯏꯕꯗꯨ ꯋꯥꯔꯤ ꯂꯣꯏꯅꯁꯨ ꯂꯤꯔꯝꯃꯤ꯫ ꯂꯤꯅ ꯂꯤꯅ ꯂꯣꯛꯇꯥꯛ ꯃꯄꯥꯟꯗ ꯃꯕꯥꯅꯤꯒꯤ ꯎꯅꯐꯝ ꯌꯧꯔꯛꯄꯗꯗꯤ ꯈꯝꯇꯣꯟ ꯇꯈꯦꯜꯂꯩꯗ ꯃꯨꯟꯅ ꯌꯦꯡꯗꯨꯅ ꯂꯩꯈ꯭ꯔꯦ꯫ ꯇꯥꯟꯖꯥꯗꯨꯗ ꯉꯥ ꯐꯥꯕ ꯃꯤꯑꯣꯏ ꯈꯔ ꯑꯃꯁꯨ ꯇꯈꯦꯜꯂꯩ ꯊꯤꯕ ꯂꯥꯛꯄ ꯃꯤꯑꯣꯏ ꯈꯔ ꯑꯃꯁꯨ ꯈꯝꯇꯣꯟꯒ ꯇꯈꯦꯜꯂꯩꯒꯗꯨ ꯎꯔꯝꯃꯤ꯫ ꯈꯝꯇꯣꯟꯅ, "ꯁꯣꯝꯒꯤ ꯋꯥꯔꯤꯗꯨꯅ ꯑꯁꯦꯡꯕ ꯑꯃꯨꯛ ꯑꯣꯏꯔꯕꯗꯤ ꯏꯆꯦꯒ ꯏꯆꯟ ꯑꯗꯨꯒꯤ ꯁꯛꯂꯣꯟꯗꯣ ꯑꯃꯨꯛꯇ ꯑꯩꯒꯤ ꯃꯥꯡꯗ ꯑꯣꯟꯕꯤꯌꯨꯕ꯫" "ꯍꯣꯏ, ꯍꯣꯏ, ꯏꯆꯦꯒꯤ ꯁꯛꯂꯣꯟꯗꯣ ꯍꯥꯟꯅ ꯑꯣꯜꯂꯒꯦ꯫ ꯌꯦꯡꯉꯨꯇꯣ, ꯊꯥꯖꯔꯕ ꯍꯧꯖꯤꯛꯇꯤ?" "ꯑꯗꯨꯒ ꯏꯆꯟꯒꯤ ꯁꯛꯇꯝꯗꯨꯗꯤ?" "ꯁꯤꯅ ꯏꯆꯟꯗꯨꯒꯤ꯫ ꯍꯧꯖꯤꯛꯇꯤ ꯊꯥꯖꯔꯕ ꯈꯝꯇꯣꯟ?" "ꯊꯥꯖꯔꯦ ꯁꯣꯝꯒꯤ ꯋꯥꯔꯤ ꯄꯨꯝꯕ꯫" ꯃꯤꯁꯤꯡꯗꯨꯅ, "ꯀꯔꯤꯅꯣ ꯑꯩꯈꯣꯏꯅ ꯍꯧꯖꯤꯛ ꯍꯧꯖꯤꯛ ꯎꯔꯤꯕꯁꯤꯕꯣ? ꯑꯩꯈꯣꯏꯗꯤ ꯂꯥꯏ ꯑꯣꯛꯅꯔꯦꯗꯅ, ꯑꯗꯨꯒ ꯅꯨꯄꯥꯁꯤꯁꯨ ꯂꯥꯏ ꯑꯣꯏꯔꯝꯂꯦꯗꯅ꯫ ꯈꯣꯏꯔꯝꯖꯔꯤ ꯂꯥꯏꯔꯦꯝꯕ ꯂꯥꯏꯔꯦꯝꯕꯤ, ꯑꯩꯈꯣꯏꯅ ꯂꯥꯟꯈꯤꯕ ꯌꯥꯎꯔꯕꯗꯤ ꯑꯃꯨꯛꯇ ꯉꯥꯛꯄꯤꯌꯨ꯫ ꯂꯥꯛꯑꯣ, ꯌꯨꯝꯗ ꯀꯥꯟꯅꯔꯁꯦ꯫ ꯀꯨꯏꯅꯒ ꯂꯩꯕ ꯌꯥꯕ ꯅꯠꯇꯦ ꯁ꯭ꯋꯥꯏꯗ꯫" "ꯅꯪ ꯀꯞꯄꯤꯔꯣ? ꯑꯉꯥꯡ ꯌꯥꯝꯅ ꯃꯥꯜꯂꯦ ꯅꯪꯁꯦ꯫ ꯑꯗꯣ ꯑꯩꯒꯤ ꯍꯤꯁꯦ ꯇꯣꯡꯗꯨꯅ ꯂꯣꯛꯇꯥꯛꯀꯤ ꯐꯖꯕꯁꯦ ꯁꯤꯟ ꯊꯨꯡꯅ ꯀꯣꯏꯔꯨꯁꯦ꯫ ꯀꯞꯀꯦꯁꯨ ꯑꯩꯒꯤ ꯃꯥꯡꯗ ꯍꯤꯁꯦ ꯇꯣꯡꯗꯨꯅ ꯀꯞꯄꯣꯕ꯫" ꯑꯁꯨꯝꯅ ꯈꯝꯇꯣꯟꯒ ꯇꯈꯦꯜꯂꯩꯒ ꯍꯤ ꯇꯣꯡꯗꯨꯅ ꯂꯣꯛꯇꯥꯛ ꯑꯗꯨꯗ ꯍꯣꯟꯗꯨꯅ ꯆꯠꯃꯤꯟꯅꯔꯝꯃꯤ꯫ ꯑꯗꯨꯒ ꯇꯈꯦꯜꯂꯩꯅ ꯂꯣꯛꯇꯥꯛꯀꯤ ꯏꯌꯥꯏꯗ ꯇꯥꯏꯕꯪ ꯃꯤ, ꯃꯕꯨꯛꯆꯦꯜ ꯄꯤꯛꯄ, ꯐꯠꯇꯕ ꯃꯤꯅ ꯈꯛ ꯎꯕ ꯉꯝꯗꯕ ꯐꯖꯔꯕ ꯌꯨꯝ ꯑꯃꯁꯨ ꯁꯥꯗꯨꯅ ꯈꯝꯇꯣꯟꯗ ꯎꯠꯂꯝꯃꯤ꯫ ꯈꯝꯇꯣꯟꯅ ꯃꯃꯥꯒ ꯃꯄꯥꯒꯗꯁꯨ ꯋꯥꯔꯤ ꯄꯨꯝꯕꯁꯨ ꯂꯤꯔꯝꯃꯤ꯫ ꯋꯥꯔꯤꯗꯨꯗ ꯇꯈꯦꯜꯂꯩꯁꯤ ꯂꯥꯏꯅꯤ ꯍꯥꯏꯗꯤ ꯍꯥꯏꯔꯝꯗꯦ꯫ ꯑꯗꯨꯒ ꯈꯝꯇꯣꯟꯒ ꯇꯈꯦꯜꯂꯩꯒ ꯃꯃꯥ ꯃꯄꯥꯒꯤ ꯑꯌꯥꯕ ꯂꯧꯗꯨꯅ ꯂꯨꯍꯣꯡꯂꯝꯃꯤ꯫ ꯍꯧꯖꯤꯛꯇꯤ ꯇꯈꯦꯜꯂꯩꯅ ꯄꯥꯝꯖꯕ ꯂꯣꯛꯇꯥꯛ ꯏꯃꯥꯒꯤ ꯏꯌꯥꯏ ꯑꯗꯨꯗ ꯑꯔꯥꯟꯕ ꯃꯤꯕꯨ ꯋꯥꯔꯛꯄ ꯑꯐꯕ ꯑꯆꯨꯝꯕ ꯃꯤꯕꯨꯅ ꯀꯟꯕꯤꯗꯨꯅ ꯈꯝꯇꯣꯟꯒ ꯇꯈꯦꯜꯂꯩꯒ ꯅꯨꯡꯉꯥꯏꯅ ꯄꯥꯟꯈꯤꯔꯝꯃꯤ꯫